ꯃꯌꯥꯝꯕꯨ ꯊꯣꯏꯕꯤ ꯀꯩꯁꯥꯝꯅ ꯇꯥꯔꯥꯝꯅ ꯑꯣꯛꯆꯕꯒ ꯂꯣꯏꯅꯅ ꯏꯀꯣꯛꯅꯣꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯏꯕꯤꯔꯛꯄꯅ ꯖꯦꯅꯤꯁ ꯊꯧꯅꯥꯎꯖꯝ꯫ ꯍꯧꯖꯤꯛ ꯃꯌꯥꯝ ꯄꯨꯟꯅ ꯋꯥꯔꯤ ꯑꯁꯤ ꯇꯥꯃꯤꯟꯅꯔꯁꯤ꯫ ꯃꯃꯥꯡꯉꯩꯒꯤ ꯃꯇꯝꯅꯤ ꯅꯤꯡꯁꯤꯡꯈꯨꯜ ꯀꯧꯕ ꯈꯨꯜ ꯑꯃꯗ ꯊꯦꯝꯕꯨꯡ ꯀꯧꯕ ꯏꯟꯈꯠꯂꯛꯄꯗ ꯉꯥꯏꯔꯤꯕ ꯅꯨꯄꯥ ꯃꯆꯥ ꯑꯃ ꯂꯩꯔꯝꯃꯤ꯫ ꯊꯦꯝꯕꯨꯡ ꯃꯥꯅ ꯍꯦꯛ ꯇꯧꯊꯣꯔꯛꯄ ꯊꯕꯛꯁꯤꯡ ꯑꯁꯤ ꯃꯊꯣꯡ ꯌꯥꯝꯅ ꯆꯥꯔꯝꯗꯦ꯫ ꯅꯨꯄꯥ ꯑꯣꯏꯖꯔꯕꯁꯨ ꯅꯨꯄꯤꯒꯨꯝꯅ ꯋꯥ ꯉꯥꯡꯕ ꯉꯝꯂꯝꯃꯤ꯫ ꯅꯣꯡꯉꯥꯟꯕꯗꯒꯤ ꯅꯨꯃꯤꯠ ꯇꯥ ꯐꯥꯎꯕ ꯀꯔꯟ ꯇꯨꯔꯟꯗ ꯇꯧꯗꯨꯅ ꯑꯗꯨꯃꯛ ꯂꯩꯔꯝꯃꯤ꯫ ꯈꯨꯜ ꯑꯗꯨ ꯂꯩꯔꯤꯕ ꯃꯤꯁꯤꯡ ꯑꯗꯨꯅꯁꯨ ꯊꯦꯝꯕꯨꯡꯒꯤ ꯃꯇꯧ ꯑꯗꯨꯗ ꯂꯛꯅꯕꯤꯕ ꯀꯔꯦꯝꯅꯕꯤꯕ ꯑꯗꯨꯃꯛ ꯇꯧꯔꯝꯃꯤ꯫ ꯑꯗꯨꯕꯨ ꯃꯃꯥ ꯃꯄꯥ ꯑꯣꯏꯔꯤꯕ ꯇꯣꯃꯥꯜꯒ ꯏꯕꯦꯇꯣꯟꯒꯗꯤ ꯃꯆꯥꯅꯨꯄꯥꯒꯤ ꯃꯇꯧ ꯑꯁꯤꯗ ꯁꯣꯏꯈꯤꯒꯗꯔꯥ ꯍꯥꯏꯅ ꯌꯥꯝꯅ ꯄꯥꯈꯠꯂꯝꯃꯤ꯫ ꯇꯣꯃꯥꯜꯅ "ꯍꯩ ꯏꯕꯨꯡꯉꯣ, ꯍꯧꯒꯠꯇ꯭ꯔꯤꯕ꯭ꯔꯣ ꯅꯪꯕꯨ? ꯍꯩ ꯂꯕꯨꯛꯇꯨ ꯏꯄꯥ ꯍꯥꯟꯅ ꯆꯠꯂꯝꯂꯒꯦꯀꯣ, ꯅꯪꯁꯨ ꯀꯨꯏꯔꯛꯂꯅꯨ." ꯏꯕꯦꯇꯣꯟꯅ "ꯃꯈꯣꯏ ꯄꯥꯕꯨꯡ, ꯋꯥꯗꯣ ꯍꯥꯏꯒꯦ ꯍꯥꯏꯔꯕꯗꯤ ꯅꯆꯥꯅꯨꯄꯥꯒꯤ ꯐꯃꯨꯡ ꯃꯅꯥꯛ ꯑꯗꯨꯗꯅꯦ ꯆꯪꯁꯤꯜꯂꯒ ꯍꯥꯏꯕꯤꯔꯝꯃꯨ." "ꯍꯩ ꯅꯪꯒꯤ ꯅꯆꯥ ꯅꯠꯇ꯭ꯔꯣ? ꯍꯣꯔꯦꯟ ꯍꯧꯒꯠꯂꯛꯂꯒ ꯅꯪꯅ ꯑꯗꯨꯝ ꯍꯥꯏꯕꯗꯤ ꯌꯥꯗꯕ꯭ꯔꯣ?" "ꯍꯣꯔꯦꯟꯅꯦ ꯆꯠꯂꯨ ꯌꯥꯗ꯭ꯔꯒꯅꯦ ꯃꯈꯣꯏ ꯄꯥꯕꯨꯡꯅ ꯑꯩꯉꯣꯟꯗꯒꯗꯤ ꯇꯥꯏꯅꯕꯤꯔꯛꯀꯅꯨ." "ꯍꯩ ꯅꯪ ꯃꯃꯥ ꯅꯠꯇ꯭ꯔꯣ? ꯅꯆꯥꯅꯨꯄꯥꯁꯤ ꯐꯥꯎꯕ ꯋꯥꯔꯛꯄ ꯉꯝꯗꯕ꯭ꯔꯣ?" ꯇꯥꯅꯤꯡꯗꯦ ꯇꯥꯅꯤꯡꯗꯦ, ꯅꯆꯥꯅꯨꯄꯥꯗꯣ ꯍꯣꯔꯦꯟ ꯊꯥꯔꯛꯎꯀꯣ, ꯑꯩ ꯆꯠꯂꯨꯈꯤꯒꯦ." ꯑꯁꯤ ꯍꯥꯏꯔꯝꯗꯨꯅ ꯇꯣꯃꯥꯜ ꯑꯗꯨ ꯂꯕꯨꯛ ꯇꯝꯅ ꯆꯠꯈꯤꯔꯝꯃꯤ꯫ ꯏꯕꯦꯇꯣꯟ ꯑꯗꯨ ꯃꯆꯤꯟꯗ ꯃꯨꯔꯨꯝ ꯃꯨꯔꯨꯝ ꯁꯣꯟꯗꯨꯅ ꯃꯆꯥꯅꯨꯄꯥꯒꯤ ꯀꯥ ꯑꯗꯨ ꯇꯝꯅ ꯆꯪꯂꯛꯂꯝꯃꯤ꯫ "ꯏꯕꯨꯡꯉꯣ ꯇꯥꯕ꯭ꯔꯣ? ꯍꯧꯒꯠꯂꯣꯅꯦ ꯅꯪꯕꯣ, ꯅꯨꯃꯤꯠꯁꯤ ꯋꯥꯇꯣꯟ ꯌꯧꯔꯕꯅꯤꯅꯦ." "ꯏꯃꯥ ꯀꯩꯗꯧꯔꯒꯦ ꯑꯍꯤꯡꯁꯤꯗ ꯑꯃꯨꯛ ꯍꯧꯗꯣꯔꯤꯁꯤꯕꯣ?" "ꯏꯃꯥꯒꯤ ꯕꯨꯡꯉꯣ ꯊꯦꯝꯕꯨꯡ, ꯊꯣꯛꯂꯤꯕꯁꯦ ꯊꯥ ꯅꯠꯇꯤꯌꯦ ꯅꯨꯃꯤꯠꯅꯤꯅꯦ." ꯊꯦꯝꯕꯨꯡ ꯃꯈꯨꯠ ꯃꯃꯤꯠ ꯑꯗꯨ ꯅꯣꯏꯔꯗꯨꯅ ꯍꯥꯏꯔꯛꯏ꯫ "ꯏꯃꯥ ꯑꯩꯈꯣꯏ ꯆꯥꯛ ꯂꯣꯏꯈ꯭ꯔꯕꯣ?" "ꯍꯩ ꯇꯥꯅꯤꯡꯗꯦ, ꯌꯥꯝ ꯊꯨꯅ ꯍꯧꯒꯠꯂꯨꯀꯣ ꯅꯪ ꯄꯥꯕꯅꯅꯦ ꯂꯧꯗ ꯂꯥꯎ ꯍꯥꯏꯔꯝꯃꯅꯤ꯫ ꯏꯃꯥꯅꯦ ꯆꯥꯛꯇꯣ ꯑꯝꯇ ꯂꯣꯏꯁꯤꯜꯂꯨꯈꯤꯒꯦ." "ꯑꯩꯗꯤ ꯄꯦꯜꯂꯕꯅꯤ, ꯍꯧꯖꯤꯛꯄꯨ ꯂꯧꯕꯨꯛꯇ ꯂꯥꯛꯑꯣꯅꯦ, ꯑꯩꯈꯣꯏ ꯄꯥꯕꯁꯤꯗꯤꯅꯦ." ꯊꯦꯝꯕꯨꯡꯗꯨ ꯃꯆꯤꯟ ꯑꯗꯨ ꯃꯨꯔꯨꯝ ꯃꯨꯔꯨꯝ ꯁꯣꯟꯗꯨꯅ ꯍꯧꯒꯠꯂꯛꯂꯝꯃꯤ꯫ ꯑꯗꯨꯒ ꯃꯃꯥꯏ ꯃꯃꯤꯠ ꯑꯗꯨ ꯇꯥꯔꯕ ꯃꯇꯨꯡꯗ ꯃꯃꯥꯅ ꯆꯠꯂꯨꯈꯤꯒꯦ ꯍꯥꯏꯔꯝꯗꯨꯅ ꯂꯕꯨꯛ ꯑꯗꯣꯝꯗ ꯂꯥꯛꯂꯝꯃꯤ꯫ ꯃꯥꯅ ꯁꯨꯝꯅ ꯂꯥꯛꯄꯗ ꯃꯥꯏꯕ ꯁꯥꯕ ꯄꯤꯁꯛ ꯑꯗꯨꯒ ꯊꯦꯡꯅꯔꯝꯃꯤ꯫ ꯄꯤꯁꯛꯅ "ꯍꯩ ꯊꯦꯝꯕꯨꯡ, ꯀꯔꯥꯏꯗ ꯆꯠꯇꯧꯔꯤꯕꯅꯣꯅꯦ ꯅꯪꯕꯣ?" "ꯈꯨꯔꯥ ꯂꯕꯨꯛ ꯐꯥꯎꯗ ꯆꯠꯂꯨꯒꯦ ꯇꯧꯕꯅꯤ, ꯈꯨꯔꯥꯕꯨ ꯀꯔꯥꯏ ꯆꯠꯄꯤꯔꯨꯕꯅꯣ?" "ꯑꯩꯗꯤꯅꯦ ꯑꯁꯤꯗ ꯅꯪ ꯇꯥꯂꯨꯈꯣꯏꯒꯤ ꯃꯈ꯭ꯋꯥꯡꯗꯣ ꯅꯥꯏ ꯍꯥꯏꯗꯨꯅ ꯑꯃꯨꯛ ꯇꯣꯏꯕ, ꯉꯔꯥꯡꯗꯒꯤ ꯌꯦꯡꯕꯤꯗ ꯌꯥꯔꯣꯏꯅ ꯌꯨꯝ ꯑꯁꯤꯗ ꯁꯪꯂꯒ ꯂꯩꯔꯤꯕꯅꯤ꯫ ꯑꯗꯨꯗꯅꯦ ꯅꯪ ꯈꯨꯔꯥꯁꯨ ꯅꯨꯡꯉꯥꯏꯇ꯭ꯔꯗꯨꯅ ꯌꯦꯡꯂꯨꯕꯅꯤꯅꯦ." ꯊꯦꯝꯕꯨꯡ ꯋꯥꯈꯜꯗ ꯇꯨꯃꯤꯟꯅ ꯈꯜꯂꯤ꯫ "ꯏꯁ, ꯈ꯭ꯋꯥꯡ ꯅꯥꯕꯤꯒꯕꯨ ꯁꯪꯂꯒ ꯂꯩ ꯀꯥꯏꯅꯒ, ꯑꯗꯨꯗꯤ ꯄꯨꯛ ꯅꯥꯔꯗꯤ ꯃꯣꯏ ꯁꯨꯃꯥꯡꯁꯤꯗ ꯕ꯭ꯔꯦꯕ꯭ꯔ ꯑꯣꯜꯂꯒ ꯂꯩ ꯇꯥꯔꯅꯦ꯫ ꯃꯥꯅ ꯍꯥꯏꯅꯤꯡꯉꯤꯁꯦ ꯃꯁꯤ ꯌꯥꯝ ꯍꯩꯔꯦ ꯁꯤꯅꯦ ꯃꯆꯥꯁꯦ, ꯄꯛꯇꯕꯅ." "ꯍꯩ ꯊꯦꯝꯕꯨꯡ, ꯀꯔꯤ ꯇꯧꯔꯕꯒꯤꯅꯦ ꯅꯪꯕꯣ?" "ꯀꯩꯁꯨ ꯇꯧꯗꯦꯗ ꯈꯨꯔꯥ, ꯑꯗꯨꯗꯤ ꯑꯩꯕꯨ ꯆꯠꯂꯨꯈꯤꯒꯦ." "ꯍꯣꯏ ꯆꯠꯂꯨꯔꯣ." ꯊꯦꯝꯕꯨꯡ ꯑꯗꯨ ꯂꯕꯨꯛꯂꯣꯝꯗ ꯑꯃꯨꯛ ꯂꯥꯛꯄ ꯍꯧꯏ꯫ ꯉꯥꯏꯍꯥꯛꯀꯤ ꯃꯇꯨꯡ ꯂꯕꯨꯛ ꯑꯗꯨꯁꯨ ꯌꯧꯔꯗꯨꯅ ꯃꯥꯁꯨ ꯌꯣꯝꯄꯥꯛ ꯑꯃ ꯄꯥꯏꯗꯨꯅ ꯂꯕꯨꯛ ꯑꯗꯨ ꯇꯧꯕ ꯍꯧꯔꯛꯏ꯫ ꯇꯣꯃꯥꯜꯅ "ꯍꯩ ꯅꯃꯥꯗ ꯆꯥꯛ ꯄꯨꯔꯛꯎꯅ ꯍꯥꯏꯔꯝꯗꯕ꯭ꯔꯣ ꯅꯪꯕꯣ?" "ꯍꯥꯏꯔꯝꯗꯦꯗ ꯄꯥꯕ, ꯑꯗꯨꯝ ꯄꯨꯖꯔꯛꯁꯅꯤ ꯀꯩꯅꯣ ꯃꯔꯥꯏꯅ." "ꯅꯪ ꯁꯤꯕꯨ ꯏꯕꯨꯡꯉꯣ ꯒ꯭ꯌꯥꯟ ꯇꯥꯈꯤꯗ꯭ꯔꯦꯗꯀꯣ." "ꯍꯩ ꯅꯪꯕꯨ ꯁ꯭ꯋꯥꯏꯗ ꯇꯧꯔꯨ ꯂꯥꯎꯅꯦ, ꯃꯁꯤ ꯂꯩꯕꯥꯛ ꯇꯧꯕꯨ ꯃꯅꯤꯡꯗꯒꯤ ꯍꯥꯟꯅ ꯇꯧꯔꯛꯄ꯭ꯔꯣ? ꯃꯁꯤꯗꯤꯅꯦ." "ꯄꯥꯕ, ꯑꯩꯒꯤ ꯍꯩꯅꯕꯤ ꯍꯥꯏꯕꯗꯨꯅꯤ, ꯄꯥꯕ ꯌꯦꯡꯁꯤꯟꯅꯔꯣꯏꯁꯤꯀꯣ." ꯍꯣꯏꯁꯦ, ꯅꯪ ꯊꯣꯛꯄ ꯇꯧꯔꯣꯀꯣ, ꯃꯁꯤꯗꯤꯅꯦ ꯑꯣꯟꯊꯣꯛꯄꯅꯤꯗ." ꯊꯦꯝꯕꯨꯡ ꯂꯩꯕꯥꯛ ꯑꯗꯨ ꯁꯨꯝ ꯇꯧꯔꯝꯃꯤ꯫ ꯃꯥꯅ ꯁꯨꯝ ꯇꯧꯕꯗ ꯌꯣꯝꯄꯥꯛ ꯑꯗꯨꯅ ꯀꯔꯤꯒꯨꯝꯕ ꯄꯣꯠꯁꯛ ꯑꯃꯗ ꯌꯥꯟꯁꯤꯟꯈꯤꯕꯒꯨꯝꯅ ꯃꯈꯣꯜ ꯈꯖꯤꯛ ꯊꯣꯔꯛꯂꯝꯃꯤ꯫ ꯊꯦꯝꯕꯨꯡ ꯀꯔꯤꯅꯣ ꯍꯥꯏꯗꯨꯅ ꯃꯈꯨꯠ ꯑꯗꯨꯅ ꯑꯃꯨꯛ ꯂꯩꯕꯥꯛ ꯑꯗꯨ ꯈꯔ ꯍꯣꯒꯥꯏꯗꯨꯅ ꯌꯦꯡꯂꯝꯃꯤ꯫ ꯎꯔꯦ, ꯆꯐꯨ ꯃꯆꯥ ꯑꯃ ꯂꯩꯅꯨꯡ ꯑꯗꯨꯗ ꯐꯨꯝꯗꯨꯅ ꯂꯩꯔꯝꯂꯤꯕꯗꯨ꯫ ꯃꯗꯨ ꯎꯕꯗ ꯊꯦꯝꯕꯨꯡꯅ "ꯍꯩꯃꯥ, ꯆꯐꯨꯅꯤ ꯁꯤꯗꯤ! ꯁꯅꯥ ꯂꯨꯄꯥ ꯑꯣꯏꯔꯝꯂꯗꯤ ꯐꯈ꯭ꯔꯅꯤꯗ, ꯊꯦꯝꯕꯨꯡꯉꯩꯁꯦ ꯉꯁꯤꯗꯒꯤꯗꯤ ꯅꯨꯡꯉꯥꯏꯔꯅꯤꯍꯦ." ꯑꯁꯤ ꯍꯥꯏꯗꯨꯅ ꯃꯣꯃꯣ ꯅꯣꯛꯇꯨꯅ ꯆꯐꯨ ꯑꯗꯨ ꯃꯈꯨꯝ ꯍꯥꯡꯗꯣꯛꯏ꯫ ꯃꯥꯅ ꯁꯨꯝꯅ ꯍꯥꯡꯗꯣꯔꯛꯄꯗꯒꯤꯗꯤ ꯊꯦꯝꯕꯨꯡ ꯃꯃꯤꯠ ꯑꯗꯨ ꯂꯥꯎꯊꯣꯛꯇꯨꯅ ꯌꯦꯡꯂꯝꯃꯤ꯫ ꯆꯐꯨ ꯃꯅꯨꯡ ꯑꯗꯨꯗ ꯁꯨꯞꯅꯒꯤ ꯂꯥꯏ ꯐꯗꯤꯕꯤ ꯑꯅꯤꯈꯛ ꯌꯥꯎꯗꯨꯅ ꯂꯩꯔꯝꯃꯤ꯫ ꯊꯦꯝꯕꯨꯡ ꯃꯁꯥꯗ ꯈꯪꯍꯧꯗꯅ ꯑꯁꯥꯕ ꯅꯨꯡꯁꯤꯠ ꯑꯃꯁꯨ ꯁꯤꯜꯂꯛꯂꯝꯃꯤ꯫ ꯑꯗꯨꯕꯨ ꯀꯔꯤꯁꯨ ꯈꯟꯗꯅ ꯁꯥꯎꯅ "ꯍꯤꯔꯥ
ꯑꯉꯥꯡ ꯃꯆꯥꯒꯤ ꯁꯥꯟꯅꯄꯣꯠꯁꯤꯕꯨ ꯆꯐꯨꯗꯒ ꯂꯣꯠꯇꯅ ꯑꯗꯨꯁꯨ ꯑꯩꯈꯣꯏ ꯂꯧꯕꯨꯛꯁꯤꯗ ꯃꯊꯣꯡ ꯆꯥꯗꯕ ꯀꯅꯥ ꯇꯧꯔꯤꯁꯤꯕꯣ ꯃꯊꯣꯡ ꯆꯥꯒꯤꯗ꯭ꯔꯤ ꯊꯦꯝꯕꯨꯡ ꯃꯥꯅ ꯆꯐꯨꯗ ꯍꯥꯡꯗꯣꯛꯄꯗ ꯃꯃꯤ ꯁꯥꯃꯤ ꯑꯃꯨꯕ ꯃꯩꯈꯣꯏ ꯀꯔꯤꯑꯣꯏ ꯆꯐꯨꯗꯨꯗꯒꯤ ꯄꯥꯏꯊꯣꯛꯈꯤꯕꯗꯨ ꯃꯥꯅꯗꯤ ꯎꯔꯝꯗꯦ ꯁꯝꯐꯥꯕꯤ ꯕꯨꯠ ꯑꯗꯨꯅ ꯏꯇꯥ ꯁꯝꯈꯣꯏꯕꯤ ꯑꯩꯈꯣꯏꯁꯤ ꯉꯁꯤꯗꯒꯤꯗꯤ ꯏꯅꯤꯡꯇꯝꯕ ꯍꯥꯏꯕꯗꯨ ꯑꯣꯏꯔꯦꯀꯣ ꯏꯇꯥ ꯁꯝꯈꯣꯏꯕꯤ ꯕꯨꯠ ꯑꯗꯨꯅ ꯍꯣꯏ ꯏꯇꯥ ꯑꯩ ꯉꯁꯤꯗꯤ ꯌꯥꯝ ꯀꯞꯅꯤꯡꯉꯤ ꯄꯨꯛꯅꯤꯡ ꯌꯥꯝꯅ ꯅꯨꯡꯁꯤ ꯏꯇꯥ ꯑꯩ ꯑꯝꯇ ꯀꯞꯈꯤꯒꯦꯗ ꯁꯝꯈꯣꯏꯕꯤ ꯕꯨꯠ ꯑꯗꯨ ꯑꯁꯤ ꯍꯥꯏꯗꯨꯅ ꯑꯣꯈꯣꯡ ꯃꯈꯩ ꯀꯞꯂꯝꯃꯤ ꯑꯗꯨꯕꯨ ꯃꯄꯤꯗꯨꯗꯤ ꯃꯅꯥꯇꯣꯟꯂꯣꯝꯗꯒꯤ ꯑꯣꯏꯅ ꯇꯥꯔꯛꯂꯝꯃꯤ ꯃꯗꯨ ꯎꯕꯗ ꯁꯝꯐꯥꯕꯤꯅ ꯀꯩꯅꯣ ꯏꯇꯥ ꯅꯪꯒꯤꯗꯨꯕꯨ ꯀꯞꯄꯤꯔꯣ ꯅꯠꯇ꯭ꯔꯒ ꯅꯅꯥꯇꯣꯟꯗ ꯏꯁꯤꯡ ꯏꯐꯨꯠ ꯐꯥꯎꯔꯤꯕ꯭ꯔꯣ ꯍꯥ ꯁꯝꯈꯣꯏꯕꯤ ꯕꯨꯠ ꯑꯗꯨꯅ ꯃꯁꯥꯒꯤꯅꯤ ꯏꯇꯥ ꯌꯥꯔꯁꯦ ꯑꯗꯨ ꯏꯇꯥ ꯌꯦꯡꯉꯨꯅꯦ ꯅꯨꯄꯥꯁꯦ ꯃꯁꯛꯁꯨ ꯌꯥꯝꯅ ꯐꯖꯩ ꯉꯁꯤꯗꯒꯤ ꯃꯥꯒꯤ ꯃꯇꯨꯡ ꯏꯟꯅꯔꯁꯤ ꯏꯇꯥ ꯍꯣꯏ ꯏꯇꯥ ꯑꯗꯨꯅ ꯐꯔꯅꯤ ꯏꯟꯅꯔꯁꯤ ꯑꯁꯤ ꯍꯥꯏꯗꯨꯅ ꯕꯨꯠ ꯑꯅꯤꯗꯨ ꯅꯣꯛꯂꯝꯃꯤ ꯁꯣꯝꯗꯅ ꯊꯦꯝꯕꯨꯡ ꯌꯥꯝ ꯁꯥꯎꯅ ꯆꯐꯨꯗꯨ ꯁꯝꯕꯜꯂꯔꯤꯕꯗꯣꯝꯗ ꯂꯥꯛꯇ ꯂꯪꯈ꯭ꯔꯦ ꯃꯥꯅ ꯇꯧꯔꯤꯕꯁꯤꯡ ꯑꯗꯨ ꯇꯣꯃꯥꯜꯅꯗꯤ ꯎꯔꯝꯗꯦ ꯊꯦꯝꯕꯨꯡ ꯑꯃꯨꯛ ꯌꯣꯝꯄꯥꯛꯇꯨ ꯄꯥꯏꯗꯨꯅ ꯃꯈꯥ ꯇꯥꯅ ꯂꯩꯕꯥꯛ ꯑꯗꯨ ꯑꯃꯨꯛ ꯇꯧꯕ ꯍꯧꯔꯛꯏ ꯃꯥꯅ ꯗꯨꯝꯅ ꯇꯧꯔꯤꯉꯩ ꯇꯨꯡꯂꯣꯝꯗꯒꯤ ꯂꯩꯇꯨꯝ ꯑꯃꯅ ꯃꯅꯪꯒꯟ ꯑꯗꯨꯗ ꯄꯣꯞ ꯂꯥꯎꯅ ꯊꯣꯝꯂꯛꯂꯝꯃꯤ ꯊꯦꯝꯕꯨꯡ ꯌꯥꯝꯅ ꯁꯥꯎꯅ ꯃꯇꯨꯡ ꯑꯗꯨ ꯑꯣꯟꯊꯣꯛꯇꯨꯅ ꯌꯦꯡꯂꯛꯂꯝꯃꯤ ꯑꯁꯨꯝꯅ ꯃꯥꯅ ꯑꯣꯟꯊꯣꯔꯛꯄꯗꯗꯤ ꯃꯇꯨꯡ ꯑꯗꯨꯗ ꯀꯅꯥꯁꯨ ꯂꯩꯔꯝꯗꯦ ꯊꯦꯝꯕꯨꯡꯒꯤ ꯃꯇꯧ ꯑꯗꯨ ꯎꯕꯗ ꯕꯨꯠ ꯑꯅꯤꯗꯨꯗꯤ ꯌꯥꯝꯅ ꯀꯟꯅ ꯅꯣꯛꯂꯝꯃꯤ ꯇꯣꯃꯥꯜꯅ ꯍꯩ ꯕꯨꯡꯉꯣ ꯅꯪꯕꯨ ꯋꯥꯔꯕꯣ ꯀꯥꯔꯁꯤꯔꯣ ꯍꯣꯏ ꯀꯥꯔꯁꯤ ꯄꯥꯄꯥ ꯆꯥꯛꯅꯒ ꯂꯥꯝꯕꯅꯦ ꯍꯌꯦꯡꯃꯨꯛ ꯇꯧꯔꯁꯤ ꯂꯥꯎ ꯂꯥꯎ ꯀꯥꯔꯁꯤ ꯑꯁꯨꯝꯅ ꯃꯄꯥ ꯃꯆꯥ ꯑꯗꯨ ꯂꯧꯕꯨꯛ ꯑꯗꯨꯗꯒꯤ ꯀꯥꯔꯛꯂꯝꯃꯤ ꯉꯥꯏꯍꯥꯛꯀꯤ ꯃꯇꯨꯡ ꯃꯌꯨꯝ ꯑꯗꯨꯁꯨ ꯌꯧꯔꯗꯨꯅ ꯃꯁꯥ ꯃꯎ ꯑꯗꯨ ꯁꯦꯡꯗꯣꯛꯂ ꯃꯇꯨꯡꯗ ꯆꯥꯛꯁꯨ ꯆꯥꯔꯝꯃꯤ ꯅꯨꯃꯤꯗꯥꯡ ꯋꯥꯏꯔꯝꯒꯤ ꯃꯇꯝꯅꯤ ꯊꯦꯝꯕꯨꯡ ꯊꯥꯅꯤꯜ ꯇꯣꯟꯇꯦꯛ ꯃꯈꯣꯏ ꯑꯍꯨꯝ ꯑꯗꯨ ꯂꯝꯄꯥꯛ ꯑꯗꯨꯒꯤ ꯍꯩꯅꯧ ꯄꯥꯝꯕꯤ ꯃꯈꯣꯡ ꯑꯗꯨꯗ ꯐꯝꯗꯨꯅ ꯋꯥꯔꯤ ꯁꯥꯟꯅꯔꯤ ꯇꯣꯟꯇꯦꯛꯅ ꯏꯇꯥꯎ ꯊꯦꯝꯕꯨꯡ ꯅꯪꯒꯤ ꯂꯧꯕꯨꯛꯀꯤ ꯋꯥꯔꯤꯗꯨꯗꯤ ꯑꯩꯐꯥꯎ ꯁꯥꯎꯅꯤꯡꯉꯤ ꯑꯗꯨꯅꯤꯗ ꯅꯠꯇꯦ ꯂꯥꯏ ꯐꯗꯤꯕꯤꯗꯨꯕꯨ ꯀꯩꯅꯣ ꯐꯨꯝꯅꯤꯅ ꯐꯨꯝꯂꯤꯕꯗꯨꯕꯨ ꯉꯥꯎꯔꯕꯗꯨꯕꯨ ꯃꯊꯣꯡ ꯆꯥꯕꯤꯗꯤ ꯑꯣꯏꯔꯝꯃꯣꯏ ꯃꯗꯣ ꯊꯥꯅꯤꯜꯅ ꯑꯩ ꯌꯥꯔꯁꯦ ꯅꯣꯏ ꯋꯥꯔꯤ ꯇꯣꯛ ꯅꯠꯇꯦ ꯏꯇꯥꯎ ꯑꯩꯈꯣꯏꯁꯨ ꯇꯔꯦꯠ ꯁꯦꯟꯖꯥ ꯃꯔꯥꯡ ꯀꯥꯏꯅ ꯊꯣꯛꯄ ꯌꯥꯕ ꯊꯕꯛ ꯑꯃꯗꯤ ꯇꯧꯁꯤꯗꯅ ꯊꯦꯝꯕꯨꯡꯅ ꯀꯩ ꯇꯧꯁꯤ ꯍꯥꯏꯅꯣ ꯍꯨꯔꯥꯟꯕ ꯆꯠꯁꯤ ꯍꯥꯏꯔꯣ ꯇꯣꯟꯇꯦꯛꯅ ꯑꯁ ꯏꯇꯥꯎ ꯇꯔꯦꯠ ꯁꯦꯟ ꯑꯗꯨꯒꯤꯗꯤ ꯀꯩꯁꯨ ꯈꯜꯂꯨꯅꯨꯗ ꯑꯩꯈꯣꯏꯒꯤ ꯌꯨꯝ ꯅꯥꯀꯟ ꯅꯥꯀꯟꯅ ꯂꯩꯔꯤꯕ ꯃꯌꯥꯝ ꯑꯗꯣ ꯇꯔꯦꯠ ꯁꯦꯟ ꯋꯥꯠꯇꯕ ꯉꯥꯛꯇꯅꯤ ꯊꯥꯅꯤꯜꯅ ꯇꯣꯟꯇꯦꯛ ꯏꯕꯨꯡꯉꯣ ꯅꯃꯤꯡꯅ ꯃꯔꯣꯜ ꯑꯃ ꯆꯦꯇꯦꯛ ꯋꯥꯇꯦꯛ ꯀꯧꯁꯤꯜꯂꯦ ꯂꯤꯆꯩ ꯃꯅꯝ ꯌꯥꯝ ꯅꯝꯃꯤꯅ ꯊꯦꯝꯕꯨꯡꯅ ꯑꯩꯗꯤ ꯃꯥꯏꯕ ꯑꯣꯏꯅ ꯇꯝꯃꯅꯤ ꯇꯔꯦꯠ ꯁꯦꯜꯁꯨ ꯌꯥꯝꯅ ꯊꯣꯛꯄ ꯊꯥꯅꯤꯜꯅ ꯇꯝꯃꯣ ꯏꯇꯥꯎꯗꯤ ꯁꯛꯁꯨ ꯇꯤꯡꯃꯨ ꯂꯩꯃꯨ ꯃꯥꯟꯕꯅꯤꯅ ꯆꯥꯅꯅꯤ ꯏꯁ ꯅꯪꯗꯤ ꯌꯥꯝ ꯐꯖꯩꯀꯣ ꯏꯇꯥꯎ ꯇꯣꯟꯇꯦꯛꯅ ꯑꯃꯨꯛ ꯐꯖꯕꯅꯦ ꯏꯇꯥꯎ ꯇꯥ ꯇꯣꯝꯕꯤ ꯍꯣꯏꯒꯤ ꯑꯃꯥꯡꯁꯪꯗꯨ ꯃꯥꯟꯕꯅꯤ ꯑꯍꯨꯝꯗꯣ ꯑꯃꯨꯛ ꯄꯨꯟꯅ ꯅꯣꯛꯂꯝꯃꯤ ꯃꯈꯣꯏꯅ ꯉꯁꯥꯏꯗꯒꯤ ꯁꯥꯟꯅꯔꯤꯕ ꯋꯥꯔꯤ ꯑꯗꯨ ꯍꯩꯅꯧ ꯃꯊꯛ ꯑꯗꯨꯗ ꯐꯝꯗꯨꯅ ꯚꯨꯠ ꯑꯅꯤꯗꯨꯁꯨ ꯇꯥꯗꯨꯅ ꯂꯩꯔꯝꯃꯤ ꯃꯇꯝ ꯑꯗꯨꯁꯨ ꯌꯥꯆꯪꯂꯛꯄꯒꯤ ꯃꯝꯂꯤ ꯃꯝꯂꯤ ꯇꯧꯔꯛꯂꯕꯅꯤ ꯑꯗꯨꯕꯨ ꯑꯍꯨꯝ ꯑꯗꯨ ꯑꯗꯨꯃꯛ ꯋꯥꯔꯤ ꯁꯥꯟꯅꯔꯤ ꯚꯨꯠ ꯁꯝꯐꯥꯕꯤꯅ ꯏꯇꯥ ꯅꯇꯥꯗꯤ ꯑꯁꯤꯒꯤ ꯊꯥꯅꯤꯜ ꯍꯥꯏꯕꯁꯦ ꯌꯥꯝ ꯅꯨꯡꯁꯤꯔꯨꯔꯦ ꯏꯇꯥ ꯚꯨꯠ ꯁꯝꯈꯣꯏꯕꯤꯅ ꯏꯇꯥ ꯅꯃꯥꯏꯗꯨꯗ ꯊꯥꯖꯤꯜꯂꯛꯇꯅꯅꯦ ꯍꯩꯅꯧ ꯄꯥꯝꯕꯤꯁꯤꯒꯅꯦ ꯄꯨꯂꯞ ꯄꯥꯏꯈꯤꯅꯤꯅ ꯏꯔꯥꯡ ꯏꯀꯥ ꯍꯦꯛ ꯀꯥꯔꯗꯅ ꯀꯩꯅꯣ ꯏꯇꯥ ꯅꯤꯡꯉꯣꯜ ꯃꯄꯣꯛꯅꯦ ꯑꯩꯁꯦ ꯚꯨꯠ ꯑꯣꯏꯔꯕꯁꯨ ꯊꯃꯣꯏꯗꯤ ꯄꯥꯜꯂꯤꯕꯅꯤ ꯀꯩꯅꯣꯅꯦ ꯅꯪꯒꯤ ꯊꯃꯣꯏꯗꯣ ꯏꯇꯥ ꯍꯧꯖꯤꯛꯇꯤꯅꯦ ꯇꯥꯏꯕꯪ ꯃꯤ ꯑꯣꯏꯗ꯭ꯔꯤꯕꯅꯤꯅꯅꯦ ꯚꯨꯠ ꯑꯣꯏꯔꯕꯅꯤꯅꯅꯦ ꯇꯤꯟꯊ꯭ꯔꯣꯛ ꯃꯀꯣꯟꯕꯨ ꯑꯣꯜꯂꯝꯃꯅꯤ ꯏꯕꯦꯝꯃ ꯊꯃꯣꯏ ꯍꯦꯔ ꯏꯇꯥ ꯅꯪꯒꯤꯗꯣ ꯎꯁꯤꯠꯇ ꯃꯥꯜꯂꯤꯗ ꯐꯥꯒꯤ ꯇꯧꯕꯅꯤ ꯏꯇꯥ ꯑꯩꯅ ꯂꯛꯅꯕꯅꯤ ꯑꯗꯨ ꯏꯇꯥ ꯄꯥꯈꯪ ꯑꯍꯨꯝꯁꯤꯒꯤ ꯃꯇꯨꯡ ꯏꯟꯅꯗꯨꯅ ꯂꯛꯅꯔꯨꯁꯤ ꯏꯇꯥ ꯍꯣꯏ ꯏꯇꯥ ꯌꯥꯏꯌꯦ ꯂꯛꯅꯔꯨꯁꯤ ꯑꯍꯨꯝ ꯑꯗꯨꯁꯨ ꯐꯝꯗꯨꯅ ꯂꯩꯔꯝꯕꯗꯒꯤ ꯊꯦꯡꯂꯦ ꯌꯨꯝꯗ ꯆꯪꯂꯁꯤ ꯍꯥꯏꯗꯨꯅ ꯃꯌꯨꯝꯂꯣꯝꯗ ꯂꯥꯛꯂꯝꯃꯤ ꯚꯨꯠ ꯑꯅꯤꯗꯨꯁꯨ ꯑꯍꯨꯝ ꯑꯗꯨꯒꯤ ꯃꯇꯨꯡꯗ ꯁꯣꯔꯣ ꯁꯣꯔꯣ ꯏꯟꯅꯔꯛꯂꯝꯃꯤ ꯊꯥꯅꯤꯜꯅ ꯏꯇꯥꯎ ꯑꯃꯨꯛꯇ ꯉꯥꯏꯈꯣ ꯇꯣꯟꯇꯦꯛꯅ ꯀꯩꯗꯧꯔꯒꯦ ꯑꯃꯨꯛ ꯇꯨꯡꯗ ꯀꯅꯥꯅꯣꯃ ꯏꯟꯅꯔꯛꯄ ꯃꯥꯟꯗ꯭ꯔꯣ ꯁꯣꯔꯣ ꯁꯣꯔꯣ ꯂꯥꯎꯕ ꯃꯈꯣꯜ ꯑꯃ ꯇꯥꯗ꯭ꯔꯣ ꯏꯇꯥꯎ ꯅꯣꯏꯕꯣ ꯊꯦꯝꯕꯨꯡꯅ ꯑꯩ ꯈꯛꯇꯔꯕꯨ ꯏꯇꯥꯎꯁꯨ ꯇꯥꯕ꯭ꯔꯣ ꯑꯁ ꯅꯣꯏ ꯑꯅꯤꯒꯤ ꯋꯥꯈꯜꯗ ꯑꯣꯏꯔꯝꯅꯤꯗ ꯆꯠꯂꯁꯤ ꯂꯥꯛꯑꯣ ꯊꯦꯝꯕꯨꯡꯅ ꯅꯠꯇꯦ ꯏꯇꯥꯎ ꯑꯁꯦꯡꯕ ꯇꯥꯏꯌꯦ ꯅꯠꯇꯦ ꯚꯨꯠꯀ ꯏꯟꯅꯔꯖꯥꯠꯂꯣ ꯇꯣꯟꯇꯦꯛꯅ ꯏꯇꯥꯎ ꯅꯪ ꯃꯥꯏꯕ ꯑꯣꯏꯅꯤꯗꯥꯏꯅꯦ ꯑꯃꯨꯛꯇ ꯌꯦꯡꯉꯨꯗꯅ
ꯑꯁꯨꯝꯅ ꯍꯥꯏꯅꯔꯤꯉꯩ ꯅꯥꯀꯜꯗ ꯍꯧꯔꯤꯕ ꯅꯥꯄꯤꯁꯤꯡ ꯑꯗꯨ ꯅꯨꯡꯁꯤꯠ ꯁꯤꯠꯇꯅ ꯍꯥꯏ ꯍꯨꯝꯕ ꯍꯧꯔꯛꯂꯝꯃꯤ꯫ ꯃꯈꯣꯏ ꯑꯍꯨꯝꯗꯨꯁꯨ ꯀꯤꯕ ꯈꯖꯤꯛ ꯈꯖꯤꯛ ꯐꯥꯎꯔꯛꯂꯝꯃꯤ꯫ ꯊꯦꯝꯕꯨꯡ ꯑꯗꯨꯁꯨ ꯀꯤꯅ ꯀꯤꯅ ꯍꯥꯏꯔꯛꯂꯝꯃꯤ, ꯑꯩ ꯇꯧꯏꯗ, ꯑꯩ ꯇꯧꯏ꯫ ꯕꯨꯠ ꯂꯩꯕ꯭ꯔꯣ? ꯁ꯭ꯋꯥꯏꯁꯤ ꯕꯨꯠꯀ ꯂꯩꯕ꯭ꯔꯣ? ꯕꯨꯠ ꯁꯝꯈꯣꯏꯕꯤꯅ, ꯂꯩꯌꯦ ꯂꯩꯌꯦ, ꯕꯨꯠ ꯂꯩꯌꯦ꯫ ꯑꯍꯨꯝ ꯑꯗꯨ ꯑꯗꯨꯝꯅ ꯈꯨꯝꯂꯛꯄꯗꯨꯗꯗꯤ ꯑꯃꯨꯛꯇꯪ ꯀꯟꯅ ꯂꯥꯎꯗꯨꯅ ꯃꯥꯒꯤ ꯊꯣꯛꯄ ꯆꯦꯟꯅꯈꯤꯔꯝꯃꯤ꯫ ꯕꯨꯠ ꯁꯝꯐꯥꯕꯤꯗꯨ ꯇꯣꯟꯇꯦꯛꯅ ꯆꯦꯜꯂꯤꯕꯗꯨꯒꯤ ꯃꯅꯥꯛ ꯑꯗꯨꯗ ꯄꯥꯏꯁꯤꯟꯗꯨꯅ ꯇꯣꯟꯇꯦꯛꯀꯤ ꯃꯈꯣꯡ ꯑꯗꯨ ꯐꯥꯔꯝꯃꯤ꯫ ꯇꯣꯟꯇꯦꯛꯅ, ꯈꯣꯡꯁꯤ ꯊꯥꯗꯣꯛꯑꯣꯅꯦ, ꯀꯔꯤ ꯕꯨꯠꯅꯣ ꯁꯤꯕꯨ? ꯇꯨꯡꯗ ꯑꯗꯨꯝ ꯇꯥꯟꯅꯔꯛꯄ ꯌꯥꯗꯕ꯭ꯔꯣ? ꯈꯣꯡꯁꯤ ꯊꯥꯗꯣꯛꯑꯝꯃꯦ, ꯀꯩꯅꯣ ꯕꯨꯠꯅꯦꯅ꯫ ꯕꯨꯠ ꯁꯝꯐꯥꯕꯤꯗꯨꯅ, ꯊꯥꯗꯣꯛꯑꯣꯏ, ꯅꯈꯣꯡꯁꯦ ꯆꯥꯊꯣꯛꯀꯗꯧꯔꯤꯕꯅꯤ ꯍꯧꯖꯤꯛ꯫ ꯇꯣꯟꯇꯦꯛ ꯑꯗꯨ ꯑꯗꯨꯝꯅ ꯈꯨꯝꯂꯛꯄꯗꯨꯗꯗꯤ ꯀꯤꯅ ꯀꯤꯅ ꯃꯃꯥꯏꯗꯨ ꯅꯣꯟꯊꯔꯛꯏ꯫ ꯎꯔꯦ, ꯃꯁꯝ ꯃꯅꯥ ꯏꯐꯥ ꯐꯥꯕꯤ ꯕꯨꯠ ꯅꯨꯄꯤ ꯑꯃ ꯃꯥꯒꯤ ꯃꯈꯣꯡ ꯑꯗꯨ ꯀꯣꯜꯂꯒ ꯂꯩꯔꯤꯕꯗꯨ꯫ ꯇꯣꯟꯇꯦꯛ ꯃꯗꯨ ꯍꯦꯛ ꯎꯕꯗ ꯃꯌꯥꯒꯗꯨ ꯂꯥꯎꯅ ꯀꯥꯊꯣꯛꯇꯨꯅ ꯀꯟꯅ ꯂꯥꯎꯔꯝꯃꯤ꯫ ꯇꯣꯟꯇꯦꯛꯅ ꯑꯗꯨꯝꯅ ꯂꯥꯎꯔꯛꯄꯗꯨꯗ ꯕꯨꯠ ꯁꯝꯐꯥꯕꯤꯗꯨ ꯇꯞꯅ ꯍꯧꯒꯠꯂꯛꯇꯨꯅ ꯇꯣꯟꯇꯦꯛꯀꯤ ꯃꯅꯥꯛ ꯑꯗꯨꯗ ꯆꯪꯁꯤꯜꯂꯛꯏ꯫ ꯇꯣꯟꯇꯦꯛ ꯕꯨꯠ ꯑꯗꯨꯗ ꯄꯥꯈꯠꯅ ꯃꯨꯟꯅ ꯌꯦꯡꯉꯤ꯫ ꯕꯨꯠ ꯑꯗꯨꯒꯤ ꯃꯁꯝꯗꯨ ꯐꯥꯕꯗ ꯅꯠꯇꯦ, ꯐꯟꯕ ꯑꯃꯁꯨ ꯌꯥꯎꯔꯤ, ꯑꯗꯨꯅ ꯃꯀꯣꯛ ꯑꯗꯨ ꯌꯥꯝ ꯆꯥꯎꯔꯝꯃꯤ꯫ ꯃꯃꯩ ꯑꯗꯨꯁꯨ ꯏ ꯊꯥꯡꯗꯕꯅ ꯉꯧꯔꯤ꯫ ꯃꯃꯤꯠ ꯑꯗꯨꯅ ꯃꯨꯁꯨꯛ ꯍꯦꯛ ꯃꯨꯏ꯫ ꯃꯈꯦꯠ ꯑꯁꯥꯡꯕꯗꯨꯃꯁꯨ ꯂꯥꯎꯅ ꯀꯥꯊꯣꯛꯇꯨꯅ ꯇꯣꯟꯇꯦꯛꯇ ꯅꯣꯛꯁꯤꯜꯂꯛꯏ꯫ ꯇꯣꯟꯇꯦꯛ ꯃꯗꯨ ꯎꯕꯗ ꯀꯟꯅ ꯂꯥꯎꯗꯨꯅ ꯕꯨꯠ ꯑꯗꯨꯕꯨ ꯃꯃꯥꯏ ꯑꯗꯨꯗ ꯈꯨꯄꯥꯛꯅ ꯊꯥꯖꯤꯜꯂꯝꯃꯤ꯫ ꯑꯗꯨꯒ ꯃꯈꯣꯡ ꯑꯗꯨꯅ ꯈꯣꯡꯕꯥꯜ ꯂꯩꯔꯤꯕꯗꯣꯝꯗ ꯀꯥꯎꯁꯤꯜꯂꯝꯗꯨꯅ ꯆꯦꯟꯈꯤꯔꯝꯃꯤ꯫ ꯕꯨꯠ ꯁꯝꯐꯥꯕꯤꯗꯨ ꯈꯣꯡꯕꯥꯜ ꯑꯗꯨꯗ ꯃꯃꯥꯏꯅ ꯎꯞꯁꯤꯟꯗꯨꯅ ꯇꯥꯔꯝꯃꯤ꯫ ꯍꯤꯡꯆꯥꯕꯧ, ꯃꯥꯏꯒꯁꯦ ꯂꯩꯈꯣꯝ ꯉꯥꯛꯇ ꯉꯥꯏꯔꯤꯅꯦꯁꯦ, ꯅꯪ ꯈꯪꯅꯤꯗꯅ, ꯅꯪ ꯃꯊꯪ ꯊꯦꯡꯅꯕꯗꯗꯤ ꯈꯪꯅꯤꯕ ꯅꯪ꯫ ꯑꯁꯤ ꯍꯥꯏꯗꯨꯅ ꯕꯨꯠ ꯁꯝꯐꯥꯕꯤꯗꯨ ꯀꯞꯂꯝꯃꯤ꯫ ꯁꯣꯝꯗꯅ ꯊꯦꯝꯕꯨꯡꯒ ꯊꯥꯅꯤꯜꯒꯗꯨ ꯃꯌꯨꯝ ꯌꯧꯅꯕ ꯌꯥꯝꯅ ꯀꯟꯅ ꯆꯦꯜꯂꯝꯃꯤ꯫ ꯕꯨꯠ ꯁꯝꯈꯣꯏꯕꯤꯁꯨ ꯃꯇꯨꯡ ꯑꯗꯣꯝꯗ ꯇꯥꯟꯅꯕ ꯂꯦꯞꯂꯝꯗꯦ꯫ ꯑꯅꯤꯗꯨ ꯃꯃꯤꯠꯀꯥꯗꯨ ꯃꯈꯥꯗ ꯍꯟꯅ ꯇꯨꯅꯒ ꯌꯦꯡꯗꯨꯗ ꯃꯈꯩ ꯀꯟꯅ ꯆꯦꯜꯂꯛꯂꯝꯃꯤ꯫ ꯑꯁꯨꯝ ꯆꯦꯜꯂꯛꯄꯅ ꯊꯥꯅꯤꯜ ꯑꯗꯨ ꯃꯈꯥꯗ ꯇꯥꯗꯨ ꯂꯩꯔꯤꯕ ꯑꯃꯥꯡꯕꯗꯨ ꯎꯗ꯭ꯔꯗꯨꯅ ꯃꯈꯣꯡ ꯑꯗꯨ ꯅꯦꯠꯂꯝꯃꯤ꯫ ꯕꯨꯠ ꯁꯝꯈꯣꯏꯕꯤꯅ, ꯀꯩꯅꯣ ꯃꯅꯝꯁꯤꯗꯤ? ꯊꯦꯝꯕꯨꯡꯁꯨ, ꯏꯇꯥꯎ, ꯀꯩꯅꯣ ꯃꯅꯝꯁꯤꯗꯤ? ꯑꯅꯤꯗꯨ ꯆꯦꯜꯂꯝꯕꯗꯨ ꯆꯞ ꯂꯦꯞꯇꯨꯅ ꯃꯅꯝ ꯑꯗꯨ ꯀꯔꯤꯅꯣ ꯍꯥꯏꯗꯨꯅ ꯌꯦꯡꯂꯛꯏ꯫ ꯕꯨꯠ ꯁꯝꯈꯣꯏꯕꯤꯅ ꯃꯅꯥꯇꯣꯟ ꯑꯗꯨ ꯃꯦꯟꯗꯨꯅ, ꯃꯅꯝꯁꯤꯗꯤ ꯊꯤꯅꯝꯅꯤꯅꯦ ꯁꯤꯗꯤ꯫ ꯊꯥꯅꯤꯜꯅ, ꯏꯇꯥꯎ꯫ ꯊꯦꯝꯕꯨꯡꯗꯨ ꯈꯪꯄ꯭ꯔꯦꯛ ꯈꯪꯏ꯫ ꯀꯩꯗꯧꯔꯒꯦ ꯏꯇꯥꯎ? ꯀꯩꯗꯧꯔꯒꯦ? ꯊꯥꯅꯤꯜꯗꯨ ꯄꯦꯔꯤ ꯄꯦꯔꯤ ꯇꯧꯗꯨꯅ, ꯑꯩ ꯑꯃꯥꯡꯕ ꯅꯦꯠꯂꯝꯃꯤ ꯏꯇꯥꯎ꯫ ꯊꯦꯝꯕꯨꯡ ꯑꯗꯨ ꯊꯥꯅꯤꯜꯒꯤ ꯃꯅꯥꯛ ꯑꯗꯨ ꯂꯩꯔꯝꯕꯗꯒꯤ ꯐꯠ ꯍꯟꯗꯣꯛꯇꯨꯅ, ꯊꯦꯝꯕꯨꯡꯅ, ꯁꯝꯒ ꯅꯥꯒ, ꯂꯐꯨ ꯀꯔꯥꯏ ꯆꯠꯈ꯭ꯔꯒꯦ? ꯑꯁꯤ ꯍꯥꯏꯗꯨꯅ ꯊꯦꯝꯕꯨꯡꯗꯨ ꯆꯦꯟꯈꯤꯔꯝꯃꯤ꯫ ꯊꯥꯅꯤꯜꯅ, ꯏꯇꯥꯎ ꯉꯥꯏꯈꯣ, ꯆꯠꯃꯤꯟꯅꯁꯤ, ꯀꯤꯖꯩ ꯍꯥꯏꯕꯅꯤ ꯏꯇꯥꯎ꯫ ꯕꯨꯠ ꯁꯝꯈꯣꯏꯕꯤ ꯃꯌꯥ ꯉꯛꯁꯪ ꯉꯥꯡꯕꯗꯨ ꯍꯤꯒꯠꯇꯨꯅ, ꯑꯩꯒ ꯆꯠꯃꯤꯟꯅꯁꯤ, ꯌꯥꯝ ꯀꯤꯔꯕꯣ? ꯅꯪ ꯍꯦꯟꯅ ꯀꯤ꯫ ꯑꯁꯤ ꯍꯥꯏꯔꯝꯗꯨꯅ ꯊꯥꯅꯤꯜꯁꯨ ꯆꯦꯟꯈꯤꯔꯝꯃꯤ꯫ ꯕꯨꯠ ꯁꯝꯈꯣꯏꯕꯤꯅ, ꯍꯥꯏ, ꯌꯥꯝꯅ ꯀꯟꯅ ꯆꯦꯟꯈꯤꯅꯨ, ꯇꯥꯟꯅꯕ ꯋꯥꯏ ꯍꯥꯏꯕꯅꯦ, ꯉꯥꯏꯈꯣꯅꯦ꯫ ꯑꯁꯨꯝꯅ ꯅꯨꯃꯤꯠ ꯑꯗꯨ ꯍꯧꯈ꯭ꯔꯦ꯫ ꯃꯊꯪꯒꯤ ꯅꯨꯃꯤꯠꯅꯤ꯫ ꯏꯕꯦꯇꯣꯟꯅ, ꯏꯃꯥꯒꯤ ꯕꯨꯡꯉꯣ, ꯅꯪꯕꯨ ꯃꯄꯥꯟ ꯑꯁꯤꯗ ꯑꯃꯨꯛꯇ ꯊꯣꯔꯧꯅꯦ ꯇꯧꯔꯤꯁꯤꯕꯣ? ꯍꯥꯏꯃ, ꯀꯩ ꯍꯥꯏꯒꯦ ꯏꯃꯥ? ꯁꯦꯁꯦ, ꯅꯅꯦ ꯏꯕꯦꯝꯃꯜ ꯍꯣꯏꯗꯅꯦ ꯑꯃꯨꯛꯇ ꯆꯠꯂꯨꯁꯣ꯫ ꯉꯔꯥꯡ ꯏꯃꯥꯅꯅꯦ ꯐꯗꯤꯒꯣꯝ ꯂꯧꯔꯨꯕꯅꯤ, ꯅꯪ ꯑꯃꯨꯛꯇ ꯄꯤꯔꯨꯁꯣ꯫ ꯍꯣꯏ ꯏꯃꯥ, ꯑꯗꯣ ꯄꯥꯕꯗꯤ ꯀꯔꯥꯏ ꯆꯠꯈꯤꯒꯦ ꯏꯃꯥ? ꯅꯄꯥꯗꯣ ꯅꯪ ꯈꯨꯔꯥꯄꯤ ꯁꯈꯣꯏꯗ ꯆꯠꯈꯤꯕꯅꯤ, ꯂꯥꯛꯄꯨ ꯂꯥꯛꯑꯅꯤ꯫ ꯏꯃꯥꯕꯨ ꯆꯥꯛ ꯑꯃꯇ ꯊꯣꯡꯂꯨꯈꯤꯒꯦꯀꯣ꯫ ꯊꯦꯝꯕꯨꯡ ꯃꯃꯥꯗꯒꯤ ꯁꯦꯜ ꯑꯗꯨ ꯂꯧꯗꯨꯅ ꯇꯟꯅ ꯏꯕꯦꯝꯃꯜ ꯍꯣꯏꯗ ꯂꯥꯛꯂꯝꯃꯤ꯫ ꯉꯥꯏꯍꯥꯛꯀꯤ ꯃꯇꯨꯡ ꯏꯕꯦꯝꯃꯜ ꯍꯣꯏꯒꯤ ꯃꯌꯨꯝ ꯑꯗꯨ ꯌꯧꯔꯗꯨꯅ ꯏꯕꯦꯝꯃꯜꯕꯨ ꯀꯧꯔꯛꯂꯝꯃꯤ꯫ ꯏꯅꯦ ꯏꯕꯦꯝꯃꯜ, ꯇꯥꯕ꯭ꯔꯣ ꯏꯅꯦ? ꯇꯥꯃꯜꯂꯛꯇ꯭ꯔꯕꯗꯨꯗꯗꯤ ꯊꯦꯝꯕꯨꯡ ꯁꯥꯎꯅ, ꯑꯣ ꯏꯕꯦꯝꯃꯜ ꯍꯥꯏꯕꯤ ꯎꯔꯤꯠ ꯅꯥꯄꯪꯕꯤ꯫ ꯑꯍꯤꯡꯕꯤꯗꯨ ꯌꯦꯅꯈꯥꯗꯣꯝꯗꯒꯤ ꯊꯣꯛꯂꯛꯇꯨꯅ, ꯍꯩ ꯊꯦꯝꯕꯨꯡ, ꯀꯩꯒꯤꯅꯣ ꯅꯪꯅ ꯏꯃꯥꯒꯤ ꯃꯤꯡ ꯄꯜꯂꯤꯕꯗꯤ? ꯊꯦꯝꯕꯨꯡ ꯊꯋꯥ ꯁꯥꯗꯅ, ꯏꯆꯦ ꯌꯦꯡꯕꯤ, ꯅꯣꯏ ꯄꯂꯦꯝ ꯑꯄꯣꯛꯄꯤꯗꯨꯕꯨ ꯂꯩꯕ꯭ꯔꯣ? ꯃꯁꯤ ꯉꯥꯡꯁꯦ ꯇꯧꯏ ꯁꯦꯡꯉꯨꯅꯦ, ꯆꯍꯤꯅ ꯌꯥꯎꯗ꯭ꯔꯤ, ꯂꯤꯅ ꯂꯤꯈꯠꯂꯤꯕ꯫ ꯑꯣ ꯑꯩꯈꯣꯏ ꯏꯃꯥꯗꯣ ꯄꯣꯠ ꯂꯩꯕ ꯆꯠꯈꯤꯕꯅꯤ, ꯅꯪ ꯊꯦꯡꯅꯔꯛꯇ꯭ꯔꯣ? ꯊꯦꯡꯅꯔꯛꯇꯦꯅ, ꯏꯃꯥꯅ ꯏꯅꯦꯗ ꯁꯦꯜꯁꯦ ꯄꯤꯔꯨꯁꯨ ꯂꯥꯛꯏꯅꯤ꯫ ꯀꯗꯥꯏꯅꯣ, ꯏꯆꯦꯗ ꯑꯣꯏꯅ ꯄꯤꯔꯝꯃꯣ꯫ ꯑꯗꯨ ꯊꯦꯝꯕꯨꯡ, ꯏꯆꯦ ꯋꯥ ꯑꯃꯇ ꯍꯥꯏꯒꯦꯅꯦ꯫ ꯀꯩ ꯋꯥꯅꯣ ꯏꯆꯦ? ꯉꯥꯏꯈꯣꯅꯦ, ꯅꯪꯕꯨ ꯆꯍꯤ ꯀꯌꯥ ꯁꯨꯔꯒꯦ? ꯊꯥꯅꯤꯜ ꯅꯣꯏ ꯑꯍꯨꯝ ꯆꯞ ꯃꯥꯟꯅꯕ꯭ꯔꯣ? ꯃꯥꯟꯅꯩ, ꯍꯟꯗꯛ ꯆꯍꯤ 10 ꯁꯨꯔꯤꯅꯤ ꯏꯆꯦ꯫ ꯏꯆꯦꯒꯤꯁꯦ ꯀꯩꯅꯣꯝ ꯂꯩ ꯃꯥꯜꯂꯤꯗ, ꯅꯠꯇꯦ,
ꯏꯆꯦ ꯌꯦꯡꯕꯤ ꯅꯨꯄꯥ ꯐꯪꯗꯕꯗꯒꯤ ꯉꯥꯎꯔ ꯆꯠꯈꯤꯅꯤꯀꯣ ꯍꯦ ꯀꯅꯥ ꯍꯥꯏꯅꯣ ꯑꯩ ꯐꯪꯗꯦꯗꯤ ꯀꯅꯥꯝꯇꯅ ꯍꯥꯏꯗꯦꯗ ꯏꯆꯦꯒꯤ ꯈꯨꯃꯨ ꯊꯣꯛꯂꯤꯕꯗꯨꯗ ꯃꯗꯨꯅ ꯁꯥꯈꯤꯅꯤ ꯑꯁꯤ ꯍꯥꯏꯗꯨꯅ ꯊꯦꯝꯕꯨꯡ ꯑꯗꯨ ꯆꯦꯟꯈꯤꯔꯝꯃꯤ ꯑꯌꯤꯡꯕꯤꯗꯨ ꯁꯥꯎꯅ ꯂꯩꯍꯧꯏ ꯃꯥꯅ ꯁꯨꯝꯅ ꯍꯜꯂꯛꯄꯗ ꯊꯥꯅꯤꯜꯒ ꯊꯦꯡꯅꯔꯝꯃꯤ ꯏꯇꯥꯎ ꯀꯥꯏ ꯆꯠꯂꯨꯏꯅꯣ ꯏꯆꯦ ꯑꯌꯤꯡꯕꯤ ꯍꯣꯏꯗ ꯆꯠꯂꯨꯕꯅꯤ ꯏꯇꯥꯎ ꯑꯗꯨ ꯏꯇꯥꯎ ꯍꯣꯔꯦꯟꯗꯤꯅꯦ ꯅꯣꯏ ꯄꯥꯕꯒꯤ ꯁꯥꯏꯀꯜꯗꯨ ꯄꯨꯊꯣꯔꯛꯑꯣ ꯃꯃꯥꯡ ꯂꯩꯀꯥꯏꯗ ꯀꯣꯏꯔꯨꯁꯤ ꯏꯇꯥꯎ ꯑꯩꯅ ꯇꯣꯟꯇꯦꯛꯇꯁꯨ ꯍꯥꯏꯈ꯭ꯔꯕꯅꯤ ꯌꯥꯏꯅꯤ ꯏꯇꯥꯎ ꯑꯗꯨꯗꯤ ꯑꯩ ꯆꯥꯛ ꯇꯣꯛꯄ ꯊꯣꯛꯂꯒꯦ ꯍꯣꯏ ꯍꯣꯏ ꯏꯇꯥꯎ ꯑꯗꯨꯗꯤ ꯑꯩꯁꯨ ꯂꯩꯍꯧꯔꯒꯦꯀꯣ ꯅꯪꯁꯨ ꯆꯠꯈ꯭ꯔꯣ ꯍꯣꯏ ꯍꯣꯏ ꯏꯇꯥꯎ ꯂꯩꯍꯧꯔꯣ ꯇꯣꯟꯇꯦꯛ ꯊꯥꯅꯤꯜ ꯊꯦꯝꯕꯨꯡ ꯃꯈꯣꯏ ꯑꯍꯨꯝꯁꯤ ꯑꯉꯥꯡ ꯑꯣꯏꯔꯤꯉꯩꯗꯒꯤ ꯍꯧꯅ ꯌꯥꯝꯅ ꯂꯨꯅ ꯇꯤꯟꯅꯔꯛꯂꯝꯃꯤ ꯏꯟꯈꯠꯂꯛꯄ ꯃꯇꯝ ꯑꯣꯏꯕꯅ ꯃꯉꯥꯎ ꯌꯥꯝꯅꯁꯨ ꯊꯤꯔꯝꯃꯤ ꯑꯉꯥꯡ ꯑꯣꯏꯔꯕꯁꯨ ꯋꯥꯡ ꯆꯥꯎꯔꯗꯨꯅ ꯃꯁꯛ ꯃꯇꯧꯁꯨ ꯌꯥꯝꯅ ꯅꯤꯡꯊꯤꯖꯔꯝꯃꯤ ꯂꯩꯀꯥꯏꯗꯨ ꯂꯩꯔꯤꯕ ꯅꯨꯄꯤꯁꯤꯡꯅꯁꯨ ꯃꯈꯣꯏ ꯑꯍꯨꯝꯕꯨ ꯂꯣꯟꯅ ꯂꯣꯟꯅ ꯉꯥꯎꯅꯔꯝꯃꯤ ꯑꯗꯨꯕꯨ ꯃꯈꯣꯏ ꯑꯍꯨꯝꯒꯤ ꯅꯨꯄꯥ ꯑꯣꯏꯔꯕꯁꯨ ꯍꯥꯏꯅ ꯍꯥꯏꯔꯣꯏ ꯈꯪꯗꯕ ꯖꯒꯟ ꯑꯃ ꯇꯧꯔꯁꯤ ꯎꯕꯗ ꯐꯣꯡꯅꯗꯤ ꯍꯥꯏꯅꯔꯝꯗꯦ ꯊꯦꯝꯕꯨꯡꯅ ꯃꯌꯨꯝ ꯑꯗꯨꯗ ꯌꯧꯔꯛꯄꯗꯗꯤ ꯃꯄꯥ ꯇꯣꯃꯥꯁꯨ ꯍꯜꯂꯛꯇꯨꯅ ꯂꯩꯔꯝꯃꯤ ꯊꯦꯝꯕꯨꯡ ꯇꯣꯃꯥꯒꯤ ꯃꯅꯥꯛ ꯑꯗꯨꯗ ꯆꯪꯁꯤꯟꯗꯨꯅ ꯕꯥꯕꯥ ꯅꯆꯥ ꯋꯥ ꯑꯝꯇ ꯍꯥꯏꯒꯦꯅ ꯍꯦ ꯀꯔꯤ ꯋꯥꯅꯣ ꯊꯦꯝꯕꯨꯡ ꯅꯣꯛꯁꯤꯟꯅꯗꯨꯅ ꯄꯥꯕꯒꯤ ꯁꯥꯏꯀꯜꯁꯤ ꯅꯆꯥ ꯉꯁꯤꯗꯤ ꯑꯃꯨꯛꯇ ꯄꯨꯔꯒꯦ ꯄꯥꯕ ꯉꯥꯏꯈꯣ ꯉꯥꯏꯈꯣ ꯁꯥꯏꯀꯜ ꯑꯗꯤ ꯀꯔꯤꯅꯣ ꯍꯥ ꯑꯁ ꯄꯥꯕ ngasi khakta ni ba sum koi ba chalu tawne ibunga nangi cycle khutau do ipana khangi ne is nupi amani ge uradi makut ka thadok na ha cycle thori ba baba madu pai da su yarabani hey khutna pairaga thori bu cycle sibu khutna pairabadi mamai ka kamne na ma pali basi yudokrasiro lupa ani do sikani as yar cycle gam da pir ai thongjan ningtre asi haiduna imung lam da sangki rami Thomas nok to lehawi numidang wairam gi matam ni pisak adu lai khuram na ba haiduna Tomal hoi da laklami pisak aiba mai ba manatti adubu mingon da di aiba saduna sel mayam mayam malak thoklami ibetona haima ta da la idana nasai da gi ta da lak pa ngairam libani ne pisak thabak kayam chin ba saduna aise mathang koiram laga asum lak labani kadai no ne Tomal du bo lai ta da imung da adum ningsilasi hoi hoi asumna pisakna tawduna Tomal gi makhwang na badu bala yenglami aduga lai amasu khuram lami pisak asi atai tai haitrabasu khwang na bagidi phajana yengba hairami hey Tomal bungo nang ta da pot asi thadok luki gi aina halakchi phawune nang namai don thorpa yade ko hoi ta da asi hairam duna pisak makhuda yangkok adu paiduna thongalam da thorak lami pisak Tomangi makhwang ki anaba dugi lairon sun badu loikrabani adubu mana taret senja hena phangna bahaiduna tawshin naribani adumna mana khurumlingai thembungna thongalom na sanglakpaga papa sanarami thembung samal marum aduda lumduna pisana tawribadu bu yenglami kari no ni ainu sondori sibo hoide isayon hekta sakchilaga loire asi haiduna pisakadu kubak ahumla khurami aduga mamit adu tapna usinduna makhut adlona duna magi thokpa ama isei saklami sibu lai khurumini kangdena amai bana thembung khongthang adu tapna thangduna yangkok adudagi laphoi ga dakhina ga du tumin laurami aduga hanagumna amu lungduna mahak leirami pisakna mami pangthorakpada dakhina ga laphoi ga leiramdabududa hai korino de laphoi ga dakhina ga dudi karai sakre nati laya sing mulak laga lawkhru jala pisak makhut atu lona duna masina duda haire isori bu sidagi taret chinja dubu ibungona laklaga hikta lawbi rabra khonjel adu saurap tawna hoi lawre pisak haish karino husiki karino angang hainaga laknari bu jala ne ontok padaw haidunita pisak yangkok adumu paiduna imunglumda sangkirami thembung adumna pisana sangkibududa yamna kana noklami mana dumna noklingai tunglumdagi yamna kana no iko thembung adu khangpre khangna hey but ko phabi nang simu yosilaba ha nang si yora brabana but samphabi na kok phabi haibuna tiye samphabi haibane samphabi nasakto yam gise chalune asai 이나라까는 거 이나라까는 능 이나라봐 능 둥둥시는 능 통가다니 강우
ꯀꯤꯅꯔꯛꯀꯅꯣ ꯍꯥꯏꯕꯅꯦ ꯆꯠꯂꯣ ꯌꯥꯝꯁꯨ ꯆꯠꯂꯣ ꯑꯗꯨꯗꯤ ꯍꯌꯦꯡ ꯍꯩꯅꯧ ꯃꯈꯣꯡꯗ ꯂꯥꯛꯎꯀꯣ ꯍꯦꯛ ꯂꯥꯛꯇ꯭ꯔꯕ ꯅꯪ ꯁꯝꯗꯣ ꯃꯦꯠꯂꯒ ꯍꯥꯠꯀꯗꯕꯅꯤ ꯊꯦꯝꯕꯨꯡꯅ ꯀꯤꯅ ꯏꯃꯨꯡ ꯂꯣꯝꯗ ꯆꯦꯟꯈꯤꯔꯝꯃꯤ ꯃꯊꯪꯒꯤ ꯅꯨꯃꯤꯠꯅꯤ ꯃꯔꯨꯞ ꯑꯍꯨꯝꯗꯨ ꯍꯩꯅꯧ ꯄꯥꯝꯕꯤ ꯃꯈꯣꯡꯗꯨꯗ ꯐꯝꯗꯨꯅ ꯋꯥꯔꯤ ꯁꯥꯟꯅꯔꯤ ꯊꯥꯅꯤꯜꯅ ꯏꯗꯥꯎ ꯑꯩꯈꯣꯏ ꯂꯩꯔꯤꯁꯤꯁꯨ ꯍꯩꯅꯧ ꯄꯥꯝꯕꯤ ꯃꯈꯣꯡꯅꯤ ꯕꯨꯠꯇꯨꯕꯨ ꯊꯣꯛꯂꯛꯇꯦꯗ ꯇꯣꯟꯇꯦꯛꯅ ꯍꯩ ꯊꯥꯅꯤꯜꯂꯕ ꯇꯤꯛꯁꯤ ꯑꯀꯣꯞꯄ ꯃꯥꯟꯕ ꯅꯃꯥꯡꯗꯨ ꯆꯣꯡꯊꯣꯔꯛꯑꯗꯤ ꯅꯪ ꯀꯣꯡꯒꯣꯜ ꯀꯥꯅꯤꯗꯣ ꯉꯁꯤꯅ ꯀꯣꯡꯒꯣꯜ ꯀꯥꯅꯤꯕꯅ ꯊꯦꯝꯕꯨꯡꯅ ꯌꯥꯔꯦꯕ ꯅꯄꯥꯅꯤꯅ ꯃꯔꯣꯜ ꯑꯃ ꯊꯥꯅꯤꯜꯅ ꯏꯇꯥꯎ ꯕꯨꯠꯁꯦ ꯑꯩꯈꯣꯏꯅ ꯐꯥꯕ ꯉꯝꯂꯕꯗꯤ ꯌꯥꯝ ꯀꯟꯅꯕ ꯖꯥꯠꯅꯤ 8 ꯁꯦꯜꯒꯁꯦ ꯌꯥꯝ ꯄꯥꯏ ꯍꯥꯏ ꯊꯕꯛ ꯏꯪꯈꯥꯡ ꯍꯥꯏꯔ ꯃꯣꯏꯅ ꯂꯣꯏ ꯁꯣꯟꯕ ꯌꯥꯔꯅꯤ ꯃꯗꯨꯗ ꯐꯪꯂꯛꯄ 8 ꯁꯦꯜ ꯑꯗꯨꯅ ꯑꯩꯈꯣꯏꯅ ꯂꯧꯔꯒ ꯂꯣꯏꯔꯦ ꯊꯦꯝꯕꯨꯡꯅ ꯌꯥꯏꯅꯤ ꯏꯇꯥꯎ ꯅꯪꯅ ꯍꯥꯏꯔꯤꯗꯣ ꯇꯣꯟꯇꯦꯛꯅ ꯑꯗꯨꯗꯤ ꯍꯣꯔꯦꯟ ꯅꯨꯃꯤꯗꯥꯡ ꯕꯨꯠ ꯐꯥꯕ ꯆꯠꯂꯨꯁꯤꯔꯣ ꯊꯦꯝꯕꯨꯡꯅ ꯌꯥꯏ ꯏꯇꯥꯎ ꯆꯠꯂꯨꯁꯤ ꯊꯥꯅꯤꯜꯅ ꯑꯗꯨꯗꯤ ꯍꯣꯔꯦꯟ ꯆꯥꯛ ꯇꯣꯛꯅꯔꯒ ꯊꯣꯛꯅꯔꯛꯑꯣ ꯀꯣ ꯍꯧꯖꯤꯛꯀꯤꯗꯤ ꯌꯨꯝ ꯆꯪꯅꯔꯁꯤ ꯑꯍꯨꯝ ꯑꯗꯨꯁꯨ ꯍꯣꯏ ꯍꯥꯏꯅꯗꯨꯅ ꯃꯌꯨꯝ ꯂꯣꯝꯗ ꯆꯪꯅꯈꯤꯔꯝꯃꯤ ꯅꯨꯃꯤꯗꯥꯡꯒꯤ ꯃꯇꯝꯅꯤ ꯆꯥꯛ ꯑꯗꯨ ꯇꯣꯛꯂ ꯃꯇꯨꯡꯗ ꯅꯨꯄꯥ ꯑꯍꯨꯝꯗꯨ ꯍꯥꯏꯅꯈꯤꯕꯒꯤ ꯃꯇꯨꯡ ꯏꯟꯅ ꯃꯌꯨꯝꯗꯒꯤ ꯊꯣꯛꯅꯔꯛꯂꯗꯨꯅ ꯃꯈꯣꯏ ꯑꯍꯨꯝ ꯑꯃꯨꯛ ꯄꯨꯜꯂꯝꯃꯤ ꯊꯥꯅꯤꯜꯅ ꯏꯇꯥꯎ ꯕꯨꯠ ꯐꯥꯕꯗ ꯁꯤꯖꯤꯟꯅꯅꯕ ꯀꯔꯤ ꯄꯨꯔꯛꯀꯦ ꯊꯦꯝꯕꯨꯡꯅ ꯇꯨ ꯎꯔꯤꯗꯅ ꯄꯨꯔꯛꯏꯕꯁꯦ ꯇꯣꯟꯇꯦꯛꯅ ꯀꯔꯤꯅꯣ ꯏꯇꯥꯎ ꯂꯣꯡꯗꯥꯏꯗꯨꯅꯕꯨ ꯕꯨꯠ ꯐꯥꯕ ꯌꯥꯗꯣꯔꯤꯕꯣ ꯍꯥ ꯀꯔꯤꯅꯣ ꯍꯥꯏꯁꯤꯕꯣ ꯍꯩ ꯑꯄꯪꯕꯁꯥ ꯑꯩ ꯇꯧꯒꯦ ꯂꯥꯎ ꯏꯇꯨꯡꯗ ꯏꯟꯅꯔꯣ ꯑꯅꯤꯗꯨꯁꯨ ꯊꯦꯝꯕꯨꯡꯒꯤ ꯃꯇꯨꯡ ꯏꯟꯅꯗꯨꯅ ꯇꯞꯅ ꯁꯨꯝ ꯂꯥꯛꯂꯝꯃꯤ ꯏꯇꯥꯎ ꯅꯨꯃꯤꯗꯥꯡꯁꯤꯗ ꯑꯩꯈꯣꯏꯅ ꯇꯧꯔꯤꯁꯦ ꯕꯨꯠ ꯊꯤꯕ꯭ꯔꯕꯨ ꯂꯥꯏ ꯑꯣꯛꯅꯗꯅꯕ ꯀꯣꯡꯒꯣꯜ ꯀꯥꯔ ꯁꯤꯅꯤꯀꯣ ꯇꯣꯟꯇꯦꯛꯅ ꯏꯇꯥꯎ ꯅꯪꯁꯦ ꯋꯥꯁꯨ ꯌꯥꯝ ꯉꯥꯡꯈ꯭ꯔꯦ ꯑꯣꯏꯕ ꯇꯜꯂꯤ ꯁꯩꯇ ꯊꯥꯅꯤꯜ ꯃꯁꯥꯒꯤ ꯈꯔꯒ ꯀꯤꯒꯟꯕ ꯑꯣꯏꯕꯅ ꯃꯥꯅ ꯇꯨꯡ ꯏꯊꯪ ꯊꯪꯅ ꯏꯟꯅꯔꯝꯃꯤ ꯑꯁꯨꯝ ꯂꯥꯛꯄꯅ ꯂꯩꯀꯥꯏꯒꯤ ꯃꯪ ꯂꯩꯔꯤꯕꯗꯨ ꯎꯕꯗ ꯊꯥꯅꯤꯜ ꯑꯃꯨꯛꯀ ꯍꯦꯟꯅ ꯀꯤꯔꯝꯃꯤ ꯃꯣꯏꯅ ꯑꯗꯨꯝꯅ ꯆꯠꯂꯤꯉꯩ ꯇꯨꯡꯂꯣꯝꯗꯒꯤ ꯍꯨꯏꯆꯦꯟ ꯈꯣꯡꯂꯛꯏ ꯃꯗꯨ ꯇꯥꯕꯗ ꯃꯀꯣꯛ ꯏꯊꯪ ꯊꯪꯂꯤꯕ ꯊꯦꯝꯕꯨꯡ ꯃꯉꯛ ꯑꯗꯨ ꯑꯣꯟꯊꯣꯛꯇꯨꯅ ꯇꯣꯟꯇꯦꯛꯇ ꯏꯇꯥꯎ ꯇꯨꯃꯤꯟ ꯂꯩꯌꯨ ꯇꯣꯟꯇꯦꯛꯁꯨ ꯃꯉꯛ ꯑꯗꯨ ꯑꯣꯟꯊꯣꯔꯛꯇꯨꯅ ꯊꯥꯅꯤꯜꯒ ꯏꯇꯥꯎ ꯇꯨꯃꯤꯟ ꯂꯩꯌꯨ ꯊꯥꯅꯤꯜꯁꯨ ꯃꯁꯥꯗꯨ ꯀꯤꯕꯒ ꯀꯔꯤꯅꯣ ꯈꯪꯗ ꯃꯇꯨꯡ ꯑꯗꯨ ꯑꯣꯟꯊꯣꯛꯇꯨꯅ ꯏꯇꯥꯎ ꯇꯨꯃꯤꯟꯅ ꯂꯩꯌꯨ ꯕꯨꯠ ꯁꯝꯈꯣꯏꯕꯤꯗꯨꯁꯨ ꯅꯣꯛꯂꯗꯨꯅ ꯍꯣꯏ ꯏꯇꯥꯎ ꯑꯍꯨꯝꯗꯨ ꯑꯃꯨꯛꯇꯪ ꯍꯧꯅ ꯂꯥꯎꯔꯛꯏ ꯃꯈꯣꯡ ꯑꯗꯨꯁꯨ ꯊꯥꯡꯕ ꯊꯣꯛꯈꯤꯗ꯭ꯔꯦ ꯕꯨꯠ ꯁꯝꯈꯣꯏꯕꯤꯗꯨ ꯃꯅꯥꯀꯣꯡ ꯑꯗꯨ ꯃꯈꯨꯠꯅ ꯃꯦꯟꯗꯨꯅ ꯍꯦ ꯀꯔꯤ ꯈꯨꯂꯥꯎ ꯅꯥꯀꯣꯡꯒ ꯂꯣꯏ ꯄꯪꯕ ꯇꯥꯏ ꯀꯩꯅꯣꯅꯦ ꯉꯥꯎꯔꯤ ꯐꯩꯔꯤ ꯊꯦꯝꯕꯨꯡ ꯑꯗꯨ ꯇꯥꯟꯖꯥ ꯆꯥꯔꯦ ꯈꯟꯗꯨꯅ ꯃꯈꯨꯠꯇ ꯄꯥꯏꯔꯤꯕ ꯂꯣꯡꯗꯥꯏ ꯑꯗꯨꯅ ꯕꯨꯠ ꯁꯝꯈꯣꯏꯕꯤꯗꯨꯒꯤ ꯃꯀꯣꯛꯇꯨꯗ ꯍꯦꯛꯇ ꯎꯞꯁꯤꯜꯂꯝꯃꯤ ꯕꯨꯠ ꯁꯝꯈꯣꯏꯕꯤꯅ ꯍꯦ ꯅꯄꯥ ꯊꯣꯔꯥꯕꯤ ꯃꯆꯥ ꯁꯥ ꯕꯨꯠꯇꯕꯨ ꯂꯣꯡꯗꯥꯏ ꯅꯨꯄꯥꯒ ꯐꯥꯕ ꯍꯧꯅꯕ꯭ꯔꯣ ꯍꯥ ꯊꯥꯗꯣꯛ ꯃꯁꯤ ꯅꯥꯟꯊꯣꯛꯈꯤꯗꯣꯔꯦꯅꯦ ꯍꯩ ꯏꯇꯥꯎ ꯅꯣꯏꯁꯨ ꯃꯇꯦꯡ ꯈꯤꯇ ꯄꯥꯡꯍꯧꯗꯅ ꯌꯦꯡꯉꯁꯨ ꯂꯩꯅꯤ ꯊꯥꯅꯤꯜ ꯃꯈꯣꯡ ꯑꯗꯨ ꯐꯥꯒꯦ ꯍꯥꯏꯗꯨꯅ ꯃꯈꯣꯡ ꯑꯗꯨꯕꯨ ꯊꯤꯔꯝꯃꯤ ꯑꯗꯨꯕꯨ ꯃꯈꯣꯡꯗꯨꯗꯤ ꯁꯨꯛꯊꯦꯡ ꯊꯦꯡꯅꯔꯝꯗꯦ ꯊꯥꯅꯤꯜꯅ ꯑꯣꯏꯕ ꯃꯈꯣꯡꯁꯨ ꯌꯥꯎꯗꯦꯅꯦ ꯁꯤꯗꯤ ꯏꯇꯥꯎ ꯃꯈꯣꯡ ꯄꯥꯟꯗꯤ ꯃꯈꯣꯏꯅ ꯑꯗꯨꯝ ꯇꯧꯔꯤꯉꯩ ꯇꯨꯡꯂꯣꯝꯗꯒꯤ ꯃꯈꯣꯏ ꯍꯨꯝꯒꯤ ꯂꯨꯈꯝ ꯑꯗꯨꯗ ꯈꯨꯕꯥꯛꯅ ꯊꯥꯔꯛꯂꯝꯃꯤ ꯑꯍꯨꯝꯗꯨ ꯅꯥꯔꯗꯨꯅ ꯃꯈꯨꯠꯅ ꯄꯥꯏꯔꯝꯕꯁꯤꯡ ꯑꯗꯨ ꯊꯥꯗꯣꯛꯇꯨꯅ ꯀꯅꯥꯅꯣ ꯍꯥꯏꯅ ꯌꯦꯡꯂꯛꯏ ꯕꯨꯠ ꯁꯝꯐꯥꯕꯤꯅ ꯍꯦ ꯀꯩꯅꯣ ꯅꯣꯏ ꯇꯧꯔꯤꯗꯣ ꯍꯥ ꯅꯣꯏ ꯇꯧꯔꯤꯗꯣ ꯀꯩꯗꯧꯅꯣꯕ ꯊꯦꯝꯕꯨꯡ ꯑꯀꯤꯕ ꯄꯨꯝꯕꯗꯨ ꯐꯥꯖꯤꯟꯗꯨꯅ ꯍꯥꯏꯔꯛꯂꯝꯃꯤ ꯀꯩꯒꯤꯅꯣ ꯅꯣꯏꯅ ꯑꯩꯈꯣꯏꯒꯤ ꯇꯨꯡꯗ ꯑꯗꯨꯛ ꯏꯟꯅꯩꯁꯤꯕꯣ ꯁꯝꯐꯥꯕꯤꯅ ꯅꯪꯅ ꯂꯩꯔꯣꯜꯅꯨꯡꯗ ꯂꯩꯔꯝꯕ ꯑꯩꯈꯣꯏꯒꯤ ꯊꯋꯥꯏꯕꯨ ꯍꯧꯗꯣꯛꯈꯤꯕ ꯅꯠꯇ꯭ꯔꯣ ꯑꯗꯨꯒ ꯀꯩꯒꯤ ꯑꯩꯈꯣꯏꯕꯨ ꯀꯤꯗꯨꯅ ꯆꯦꯜꯂꯤꯕ ꯕꯨꯠꯆꯤꯟ ꯊꯤꯕꯤ ꯑꯩꯅ ꯀꯔꯝ ꯀꯥꯟꯗ ꯅꯪ ꯍꯧꯗꯣꯛꯑꯦ ꯍꯥ ꯑꯩꯅ ꯀꯔꯝ ꯀꯥꯟꯗ ꯍꯧꯗꯣꯛꯑꯦ ꯍꯥꯏ ꯍꯧꯖꯤꯛ ꯍꯥꯏ ꯃꯆꯤꯟꯅꯤ ꯊꯤꯅ ꯕꯨꯠꯅꯤ ꯀꯥꯏꯅ ꯁꯣꯛꯁꯤꯒ ꯁꯝꯐꯥꯕꯤꯅ ꯅꯣꯡꯃ ꯅꯪꯅ ꯂꯧꯕꯨꯛꯇ ꯂꯩꯔꯤꯉꯩ ꯆꯐꯨꯗꯨ ꯊꯨꯒꯥꯏꯗꯨꯅ ꯅꯪꯅ ꯑꯩꯈꯣꯏꯕꯨ ꯍꯧꯗꯣꯛꯂꯤꯕꯗꯨꯗꯤ ꯑꯣ ꯑꯗꯨꯗ ꯃꯁꯝ ꯄꯟꯕꯤ ꯂꯩꯕꯗꯤ ꯕꯦꯅꯤ ꯌꯥꯎꯔꯝꯕꯗꯣ ꯅꯣꯏꯅꯤ ꯑꯣꯏꯔꯦ ꯑꯗꯨꯗꯤ ꯑꯩꯅ ꯁꯝꯕꯜꯗ ꯂꯪꯊꯣꯛꯑꯝꯃꯝꯅꯤ ꯕꯨꯠ ꯁꯝꯈꯣꯏꯕꯤꯅ ꯃꯁꯤ ꯀꯌꯥꯗꯣ ꯁꯤꯠꯇ꯭ꯔꯤꯅ ꯌꯦꯡꯉꯨꯅꯦ ꯃꯁꯦ ꯊꯥꯅꯤꯜꯅ ꯑꯗꯨꯗꯤ ꯅꯣꯏꯕꯨ ꯌꯥꯀꯥꯏꯔꯨꯕꯒꯤ ꯑꯩꯈꯣꯏ ꯀꯩꯗꯧ ꯍꯥꯏꯕꯅꯣ ꯂꯧꯔꯤꯗ ꯍꯪꯒꯠ ꯍꯟꯗ ꯆꯦꯜꯂꯨ ꯍꯥꯏꯔꯣ ꯕꯨꯠ ꯁꯝꯐꯥꯕꯤꯗꯨ ꯏꯀꯥꯏ ꯃꯤꯅꯣꯛ ꯑꯃ ꯅꯣꯛꯇꯨꯅ ꯅꯪꯒꯤꯗꯤ ꯑꯩ ꯂꯩꯔꯤꯕꯁꯤꯗꯤ ꯆꯦꯟꯗ꯭ꯔꯕꯁꯨ ꯌꯥꯅꯤꯗ ꯇꯣꯟꯇꯦꯛꯅ ꯅꯣꯏꯗꯤ ꯕꯨꯠ ꯑꯣꯏꯔꯁꯨ ꯏꯔꯥꯡ ꯌꯥꯝ ꯀꯥꯏꯅ ꯕꯨꯠ ꯁꯝꯐꯥꯕꯤꯗꯨ ꯇꯣꯟꯇꯦꯛꯇ ꯁꯥꯎꯅ ꯃꯃꯤꯠ ꯑꯗꯨ ꯁꯪꯗꯣꯛꯇꯨꯅ ꯌꯦꯡꯉꯤ ꯇꯣꯟꯇꯦꯛꯅ ꯑꯣꯏꯃ ꯀꯤ ꯀꯩ ꯃꯤ ꯌꯦꯡꯅꯣ ꯌꯦꯡꯒꯅꯨ ꯍꯩꯅꯗꯦ ꯀꯔꯤꯅꯣ
Bút xong khôi bina. Nơi này khôi bao đục lưu bani na mà tầm khram mà đi nè. Nơi hôm ai khôi cái này cái bani. Aduga taret sel khara kita makta migi punsibu awa piriba amai badu busu para mà tambi cái bani. Thanilna. Amai badu bu kana. Adudi aina mama uraba kan khakta da noi dai ki. Thembungna. Adudi ai khoi na ko ba khuding noi ni sula ka da bani. Ai khoi na ba khuding noi shia ka da ba. Bút ani du su hoi hai da yana rami. Asum na matam khara bút ani du nupa hum duga makhoi ki thabai khang pumba luina suhalami. Adu da dattana pakhul phawba tharami. Sum da su pisak aduna kadar tau tau duna mingon dagi layeng libani haiduna sil mayam mayam ma laurami. Mahana tori badu nongmata kanamta na khanglamde. Ayuki matamni Thanil mamai mamit adu tage haiduna yena khadom laklami adubu ising amta leram da bududa Thanilna. Samphabiya Samphabi Samphabi du nakalamada phatlang thurak-tuna. Kaino thuna hairo ai thabu yam chin bijat. Kaino butsu thabu ka sin brai sibo. Se asigi pukri sidagi ne ising kita solose ai mai bitagi. Ai sia kanamta na ubanati ayuki matam sida nangadum su uso. Oi su khangi kanamta leitabani chalo so su chalo. Samphabi du sauna bartil adu paiduna ising soku satkirami. Mana dumna ising adu sokluraga karakputadi Sakina ibeton hoida lakpaga mapa sanarami. Saki sumanga duda midi yaudana bartil nama paribdu ubada lauroduna wanthakirami. Thanil su makhol adu tabada sumanga dumna selaklami. Matanga duda ibeton dusu sumanga dumna sanglaklami. Masanupagi nakanda midi yaudana bartil nama paribdu ubada ibeton su lauduna wanthakirami. Thanilna Samphabi chalo ba nang ko nang kaurage chalo mi. Samphabi dusu kari swairam dana satkirami. Thanil mama amadi mani sakibu ising adu thaduna wanthakibadu wakhal laknaba hotnarami. Ngaki matung nupi ani dusu wakhal laklami. Thanil su wakhal laklabadu dadi nokladuna maning adomna sangkhirami. Sakina memton kari lo hausikki du ba aisu khangdini ichi aini lakpada oiram libasini is odopani da pare dudi isi mu salage ko ya ga richi ngak pathaku yarani isi salage ko lehauro somdana benuna ibungo tonte nangsi on tong asungang na kreda ko sambal saya ka sa kita singdoni nang mo imai sa khakta leibu yum sida nangbu imagi mateng ase kita dasu pangu kaidauke as ima hayeng itaw ni du kauragane puna singminarage ba ai itaw themung hoida amta chaluki chatkani nang chatkani ba nongan madagi numit ta phawba se yumasigi makada ngakda leitabani ba nang ama ko imana wari ba se karim te khangde ta ko nang se ima nasa gyan loi tai kaidorage numidang isa kada ai loi thobigi se wow ni to shigibo asiyaram duna tontek adu satkirami benusu kariso haidana yengduna lehawi ibetona ibungo nang imana haribase sena khum maningdagi su pambido kanana heki haibani thembungna ma ai khangdim koin hongdi pawda hey napa leitabagini ne ai nangon hanglibase hayo su du kanana he naron chung sidina ima nangi su do isadi pawda ngom inu khongdi matanga duda tomasu sanglak-lami hey kaidonare namana sana sumang sida launa duna muleram libasina makhoi pabu maningdagi su dubo makhoi pabung bo hekpi bro haima nangi su dudi maningi taibu sauna lerage habududa maina lupa ni da yon kramni ne kariya aina somda lupa hum da yon gi haidana ine sanahal ga hainakre ai dinya pilabani haisi hanai ngon hang biram ba yadabro makhoi pabung bo ye nangi du de dia kana khangni gi ne mai di tai bu song na pi da ba ya de ne to kana hai bu da pi gri bani ne farisi ini sana hal da ne su do atopa ya lam le na atopa na lau khre na ko hai do ro da na ya ro ye ai di ni ha adu da khang su do yam da lau su hai ba si ai di ya ro ko ya ro da hey mama nang phagi da gi khu pak sin ne
타질럭다네 능 껍버선 기니싱어시 빠바기니 비시 아마 시도시로 에이 너마시 띠그러버자네 ꯑꯩꯅ ꯂꯧꯕꯤꯕꯒꯤꯅꯦ ꯃꯌꯨꯝ ꯄꯥꯟꯕ ꯈꯪꯂꯤꯕꯅꯤ ꯅꯠꯇ꯭ꯔꯗꯤꯅꯦ ꯍꯧꯖꯤꯛ ꯐꯥꯎꯕ ꯊꯔꯣꯏ ꯈꯨꯟꯗꯅ ꯂꯩꯔꯝꯗꯧꯔꯤꯕꯅꯤ ꯃꯁꯤ ꯑꯁꯨꯝꯅ ꯃꯄꯥ ꯃꯆꯥꯗꯨ ꯅꯣꯛꯂꯝꯃꯤ ꯏꯕꯦꯇꯣꯟꯅꯤ ꯁꯥꯎꯅ ꯏꯃꯨꯡꯗ ꯆꯪꯈꯤꯔꯝꯃꯤ ꯇꯥꯟꯖꯥꯗꯨ ꯇꯣꯟꯇꯦꯛꯁꯨ ꯂꯥꯛꯂꯝꯃꯤ ꯑꯗꯨꯒ ꯊꯦꯝꯕꯨꯡꯒ ꯂꯣꯏꯅꯗꯨꯅ ꯄꯨꯟꯅ ꯃꯇꯥꯎ ꯊꯥꯅꯤꯜ ꯍꯣꯏꯗ ꯆꯠꯈꯤꯔꯝꯃꯤ ꯊꯥꯅꯤꯜꯒꯤ ꯃꯌꯨꯝꯗꯨꯁꯨ ꯌꯧꯔꯗꯨꯅ ꯑꯅꯤꯗꯨ ꯃꯌꯥ ꯍꯤꯒꯠꯇꯨꯅ ꯆꯪꯂꯛꯂꯝꯃꯤ ꯊꯥꯅꯤꯜꯅ ꯀꯩꯅꯣ ꯏꯇꯥꯎ ꯃꯤ ꯃꯌꯨꯝ ꯂꯥꯛꯄꯕꯨ ꯅꯌꯥ ꯍꯥꯟꯅ ꯄꯥꯏꯁꯤ ꯂꯩꯗꯨꯕꯣ ꯊꯦꯝꯕꯨꯡꯒ ꯇꯣꯟꯇꯦꯛꯀꯗꯨ ꯃꯪꯒꯣꯜ ꯑꯗꯨꯗ ꯀꯥꯈꯠꯇꯨꯅ ꯐꯝꯃꯤ ꯃꯇꯥꯡ ꯑꯗꯨꯗ ꯑꯌꯤꯡꯕꯤꯒ ꯊꯥꯅꯤꯜꯒꯤ ꯃꯆꯦ ꯊꯥꯖꯒꯁꯨ ꯃꯄꯥꯟꯗ ꯊꯣꯔꯛꯂꯝꯃꯤ ꯊꯥꯖꯅ ꯍꯩꯃꯥ ꯅꯣꯏ ꯑꯅꯤꯁꯨ ꯂꯥꯛꯑꯝꯃꯤꯅ ꯇꯣꯟꯇꯦꯛꯅ ꯍꯣꯏꯆꯦ ꯑꯗꯣ ꯏꯆꯦ ꯍꯣꯏꯕꯨ ꯀꯥꯏ ꯆꯠꯇꯣꯏꯅꯣ ꯊꯥꯖꯅ ꯅꯆꯦ ꯑꯌꯤꯡꯕꯤꯒ ꯃꯔꯨꯞꯀꯤꯅꯦ ꯍꯜꯂꯛꯀꯦ ꯊꯥꯖꯅ ꯅꯆꯦ ꯑꯌꯤꯡꯕꯤꯒ ꯃꯔꯨꯞꯀꯤ ꯁꯦꯜ ꯑꯝꯇ ꯄꯤꯔꯨꯒꯦ ꯇꯧꯕꯅꯤ ꯐꯔꯦ ꯐꯔꯦ ꯅꯣꯏ ꯉꯥꯏꯍꯥꯛ ꯂꯩꯔꯝꯃꯨꯀꯣ ꯏꯆꯦ ꯍꯣꯏ ꯆꯠꯂꯨꯈꯤꯒꯦ ꯁꯤ ꯍꯥꯏꯔꯝꯗꯨꯅ ꯊꯥꯖꯒ ꯑꯌꯤꯡꯕꯤꯒꯤꯗꯨ ꯆꯠꯈꯤꯔꯝꯃꯤ ꯊꯦꯝꯕꯨꯡꯅ ꯏꯇꯥꯎ ꯍꯩꯒꯨꯝꯕ ꯑꯃ ꯆꯥꯁꯤꯗꯅ ꯅꯣꯏ ꯃꯃꯥꯡꯒꯤ ꯇꯥ ꯆꯧꯕꯜ ꯍꯣꯏꯒꯤ ꯍꯩꯅꯧꯗꯣ ꯊꯤ ꯍꯥꯎꯔꯅꯤꯍꯦ ꯇꯣꯟꯇꯦꯛꯅ 이bungo nangama nupi dongna hei o hei se nupadi sabe ya dabrai se thanilna ase ekoi imunga kaya kauna boide ko noi helaga chagi di sauso ai tale tembung adugiri kalu ai dawgi se samkhoi bi tabro but samkhoi bi na kai tawrage ingsa sar kan sida amu kawri sibo tembung samkhoi bi chalo ꯑꯁꯤꯒꯤ ꯃꯃꯥꯡ ꯊꯪꯕ ꯌꯨꯝ ꯑꯁꯤꯗꯅꯦ ꯍꯩꯅꯧ ꯍꯧꯕꯅꯤ ꯈꯤꯇ ꯍꯦꯛꯂꯣ ꯆꯣ ꯃꯔꯝ ꯑꯣꯏ ꯏꯁ ꯅꯨꯡꯉꯥꯏꯔꯦꯍꯦ ꯅꯈꯨꯠ ꯄꯥꯜꯂꯤꯕꯗꯣ ꯀꯩꯗꯧꯅꯕꯅꯣ ꯍꯥ ꯀꯩꯗꯧꯅꯕ ꯄꯥꯜꯂꯤꯕꯅꯣ ꯑꯩꯕꯨ ꯕꯨꯠ ꯃꯌꯥꯝꯒꯤ ꯃꯃꯥꯡꯗ ꯍꯩꯅꯧ ꯍꯨꯔꯥꯟꯕꯤ ꯇꯥꯍꯟꯒꯦ ꯍꯥꯏꯔꯣ ꯊꯥꯅꯤꯜꯅ ꯁꯪꯈꯣꯏꯕꯤ ꯑꯃꯨꯛꯇ ꯍꯦꯛꯄꯤꯔꯨꯁꯨ ꯀꯩꯗꯧꯒꯦ ꯏꯇꯥꯎꯁꯤꯅ ꯆꯥꯅꯤꯡꯅ ꯇꯧꯔꯤꯅꯤ ꯅꯣꯏꯀꯣ ꯈꯔꯗꯤ ꯍꯦꯟꯃꯜꯂꯕꯅꯤ ꯑꯁꯤ ꯍꯥꯏꯗꯨꯅ ꯁꯪꯈꯣꯏꯕꯤꯗꯨ ꯄꯥꯏꯗꯨꯅ ꯆꯠꯈꯤꯔꯝꯃꯤ ꯃꯤꯀꯨꯞ ꯐꯥꯗꯦ ꯆꯥꯎꯕꯣꯜ ꯍꯣꯏꯒꯤ ꯃꯌꯨꯝ ꯅꯥꯀꯜ ꯑꯣꯏꯔꯞꯅ ꯍꯧꯔꯤꯕ ꯍꯩꯅꯧ ꯑꯗꯨ ꯃꯗꯨ ꯇꯞꯅ ꯄꯥꯏꯁꯤꯜꯂꯛꯏ ꯑꯗꯨꯒ ꯃꯈꯨꯠ ꯑꯁꯥꯡꯕꯗꯨꯅ ꯂꯥꯝꯗꯨꯅ ꯍꯩꯅꯧ ꯑꯗꯨ ꯍꯦꯛꯂꯝꯃꯤ ꯑꯁꯨꯝꯅ ꯃꯥꯅ ꯍꯦꯛꯂꯤꯉꯩ ꯇꯥꯟꯖꯥꯗꯨꯗ ꯆꯥꯎꯕꯣꯜ ꯑꯗꯨꯁꯨ ꯏꯃꯨꯡꯂꯣꯝꯗꯒꯤ ꯊꯣꯔꯛꯂꯝꯃꯤ ꯆꯥꯎꯕꯣꯜ ꯃꯃꯤꯠ ꯑꯗꯨ ꯂꯥꯎꯊꯣꯛꯇꯨꯅ ꯀꯔꯤꯅꯣ ꯁꯤꯕꯣ ꯃꯤ ꯂꯩꯕꯁꯨ ꯎꯗꯦ ꯑꯗꯨꯒ ꯍꯩꯅꯧꯁꯤꯅ ꯄꯪꯀꯦꯅ ꯀꯦꯜꯂꯤꯕꯁꯤꯅ ꯑꯣꯏ ꯁꯤꯅ ꯀꯔꯤꯅꯣꯅꯦ ꯅꯠꯇ꯭ꯔꯒ ꯍꯩꯅꯧ ꯑꯁꯤ ꯂꯨꯝꯂꯒ ꯍꯨꯔꯥꯜꯂꯤꯕ ꯖꯥꯠꯂꯅꯦ ꯃꯁꯤꯗꯤ ꯂꯩꯇꯨꯝ ꯃꯁꯤꯗ ꯊꯣꯝꯒꯤꯗ ꯍꯩ ꯆꯥꯎꯕꯜ ꯃꯈꯥꯗ ꯇꯥꯔꯝꯕ ꯂꯩꯇꯨꯝ ꯑꯃ ꯄꯥꯏꯗꯨꯅ ꯍꯩꯅꯧ ꯄꯥꯝꯕꯤꯗꯨꯝꯅ ꯂꯪꯂꯛꯏ ꯆꯥꯎꯕꯜꯅ ꯑꯗꯨꯝꯅ ꯂꯪꯉꯛꯄꯗꯨꯗ ꯃꯄꯥ ꯆꯥꯅꯅ ꯁꯝꯈꯣꯏꯕꯤꯒꯤ ꯈꯣꯡꯕꯤꯗꯨꯗ ꯂꯩꯇꯨꯝ ꯑꯗꯨꯅ ꯄꯥꯜꯂꯝꯃꯤ ꯑꯌꯣ ꯈꯣꯡꯕꯤꯗꯒ ꯄꯥꯜꯂꯤꯅꯦ ꯃꯁꯤ ꯈꯪꯗꯅ ꯅꯪ ꯑꯁꯤ ꯍꯥꯏꯗꯨꯅ ꯂꯩꯇꯨꯝ ꯑꯃꯅꯤ ꯈꯨꯟꯗꯨꯅ ꯂꯪꯂꯛꯏ ꯆꯥꯎꯕꯜ ꯑꯗꯨ ꯃꯤ ꯂꯩꯇ ꯃꯐꯝ ꯑꯗꯨꯗꯒꯤ ꯂꯩꯇꯨꯝ ꯂꯪꯂꯛꯄꯗꯨꯗ ꯃꯁꯥꯗꯨ ꯀꯤꯔꯛꯂꯗꯨꯅ ꯏꯃꯨꯡꯂꯣꯝꯗ ꯆꯪꯈꯤꯔꯝꯃꯤ ꯁꯪꯈꯣꯏꯕꯤ ꯃꯌꯥꯗꯨ ꯄꯨꯊꯣꯛꯇꯨꯅ ꯀꯟꯅ ꯅꯣꯛꯂꯝꯃꯤ ꯑꯗꯨꯝꯅ ꯃꯥꯅ ꯅꯣꯛꯂꯤꯉꯩ ꯑꯃꯥꯏ ꯄꯤꯁꯛ ꯑꯗꯨ ꯊꯣꯡꯅꯥꯎ ꯑꯗꯨꯗꯒꯤ ꯃꯉꯣꯟꯗ ꯃꯨꯟꯅ ꯌꯦꯡꯂꯒ ꯂꯩꯔꯝꯃꯤ ꯁꯪꯈꯣꯏꯕꯤ ꯄꯤꯁꯛ ꯎꯕꯗ ꯃꯁꯥꯗꯨ ꯌꯥꯝꯅ ꯁꯥꯎꯔꯝꯃꯤ ꯑꯗꯨꯕꯨ ꯍꯩꯅꯧ ꯑꯗꯨ ꯈꯔ ꯈꯨꯜꯂꯗꯨꯅ ꯃꯅꯤꯡꯉꯣꯟꯗꯨꯅ ꯄꯥꯏꯈꯤꯔꯝꯃꯤ ꯄꯤꯁꯛ ꯃꯁꯥꯗ ꯁꯥꯃꯤꯜ ꯑꯃꯗꯤ ꯐꯪꯂꯝꯃꯤ ꯄꯤꯁꯛ ꯑꯃꯥꯏꯕꯒꯤ ꯂꯝꯗ ꯆꯪꯂꯨꯔꯕꯅꯤꯅ ꯍꯧꯖꯤꯛꯇꯤ ꯃꯥꯁꯨ ꯑꯈꯪ ꯑꯍꯩ ꯀꯌꯥ ꯑꯃ ꯇꯥꯟꯅꯗꯨꯅ ꯂꯥꯏ ꯌꯦꯡꯕꯁꯨ ꯐꯖꯅ ꯍꯩꯔꯝꯃꯤ ꯑꯗꯨꯒ ꯍꯥꯟꯅꯗꯒꯤ ꯍꯦꯟꯅ ꯃꯤꯅ ꯌꯥꯝꯅ ꯄꯥꯝꯅꯕ ꯑꯃꯥꯏꯕ ꯑꯃꯁꯨ ꯑꯣꯏꯔꯛꯂꯝꯃꯤ ꯁꯝꯐꯥꯕꯤꯗꯨ ꯃꯈꯣꯡ ꯑꯗꯨ ꯁꯦꯛꯂꯤ ꯇꯧꯅ ꯅꯨꯄꯥ ꯑꯍꯨꯝꯗꯨ ꯂꯩꯔꯤꯕ ꯗꯣꯝꯗ ꯄꯥꯏꯁꯤꯜꯂꯛꯂꯝꯃꯤ ꯏꯆꯦ ꯅꯣꯏ ꯌꯥꯏꯅꯧ ꯍꯥꯏꯕꯗꯣ ꯊꯥꯅꯤꯜꯅ ꯀꯩꯗꯧꯔꯤ ꯁꯪꯈꯣꯏꯕꯤ ꯑꯃꯨꯛ ꯄꯤꯔꯒ ꯂꯥꯛꯏꯗꯨꯅ ꯑꯩꯅ ꯍꯥꯏꯕ ꯑꯃꯥꯏꯕꯗꯣ ꯉꯁꯤꯗꯤ ꯑꯩꯒ ꯊꯦꯡꯅꯔꯛꯏ ꯊꯦꯝꯕꯨꯡꯅ ꯀꯅꯥꯅꯣ ꯄꯤꯁꯛ ꯑꯃꯥꯏꯕ ꯄꯤꯁꯛ ꯅꯨꯄꯥ ꯑꯍꯨꯝꯗꯨ ꯉꯛꯅ ꯍꯥ ꯈꯨꯔꯥ ꯄꯤꯁꯛ ꯇꯣꯟꯇꯦꯛꯅ ꯁꯪꯈꯣꯏꯕꯤ ꯅꯪꯒꯤ ꯋꯥꯔꯤꯁꯤꯅ ꯀꯃꯥꯏ ꯇꯧꯕꯖꯥꯠꯅꯣ ꯑꯩꯈꯣꯏꯕꯨꯁꯨ ꯈꯪꯍꯜꯂꯨꯗꯅ ꯇꯥ ꯄꯤꯁꯛꯅ ꯅꯣꯏꯒ ꯀꯃꯥꯏ ꯃꯔꯤ ꯂꯩꯅꯩꯅꯣ ꯑꯃꯥꯏꯕ ꯄꯤꯁꯛ ꯑꯁꯦ ꯑꯩꯒꯤ ꯄꯥꯕꯒꯤꯗꯤ ꯌꯥꯝꯅ ꯇꯤꯟꯅꯕ ꯃꯔꯨꯞꯅꯤ ꯑꯩꯒꯤ ꯃꯤꯡꯅ ꯇꯝꯐꯥ ꯀꯧꯏ ꯑꯗꯨꯒ ꯁꯝꯐꯥꯕꯤꯒꯤꯅ ꯂꯩꯔꯥꯡ ꯀꯧꯏ ꯏꯕꯥꯅꯤꯁꯦ ꯏꯆꯤꯜ ꯏꯅꯥꯎꯅꯤ ꯑꯩꯈꯣꯏꯒꯤ ꯏꯃꯨꯡꯁꯦ ꯁꯦꯜ ꯊꯨꯝ ꯑꯋꯥꯠꯄ ꯂꯩꯇꯦ ꯑꯩꯈꯣꯏꯒꯤ ꯑꯋꯥꯠꯄ ꯂꯩꯇꯕꯁꯤ ꯎꯕꯗ ꯑꯃꯥꯏꯕ ꯄꯤꯁꯛꯅ ꯃꯥꯏꯕ ꯇꯥꯟꯅꯗꯨꯅ ꯑꯩꯈꯣꯏꯒꯤ ꯏꯃꯨꯡꯕꯨ ꯑꯋꯥꯐꯝꯗ ꯇꯥꯍꯟꯈꯤꯕꯅꯤ ꯊꯥꯅꯤꯜꯅ ꯃꯇꯝꯗꯨꯗ ꯅꯣꯏꯗꯤ ꯀꯩꯁꯨ ꯈꯪꯗꯕ꯭ꯔꯣ ꯈꯪꯗꯦ ꯄꯥꯕꯁꯨ ꯀꯩꯁꯨ ꯈꯪꯂꯝꯗꯦ ꯃꯇꯝ ꯈꯔ ꯂꯩꯔꯒ
ꯂꯩꯔꯥꯡꯒꯩꯒ ꯌꯥꯝ ꯀꯟꯅ ꯅꯥꯈꯤ ꯑꯗꯨꯕꯨ ꯑꯃꯥꯏꯕ ꯄꯤꯁꯛꯅ ꯃꯥ ꯑꯃꯥꯏꯕꯅꯤ ꯂꯥꯌꯦꯡꯕꯤꯒꯦ ꯍꯥꯏꯗꯨꯅ ꯂꯩꯔꯥꯡ ꯏꯕꯥꯏꯅꯤꯕꯨ ꯂꯥꯌꯦꯡꯕꯤꯈꯤ ꯑꯗꯨꯕꯨ ꯐꯔꯛꯄꯗꯤ ꯂꯥꯏꯗꯅ ꯍꯦꯟꯅ ꯐꯤꯕꯝ ꯁꯣꯛꯈꯤ ꯑꯗꯨꯗꯒꯤ ꯑꯩꯅ ꯃꯥꯒꯤ ꯑꯔꯣꯟꯕꯗꯣ ꯁꯨꯝ ꯈꯪꯂꯛꯈꯤ ꯃꯇꯝꯗꯨꯗ ꯑꯃꯥꯏꯕ ꯄꯤꯁꯛꯅꯁꯨ ꯃꯥꯒꯤ ꯑꯔꯣꯟꯕꯗꯣ ꯈꯪꯕꯗꯒꯤ ꯂꯩꯔꯥꯡ ꯏꯕꯥꯅꯤꯕꯨ ꯂꯥꯏ ꯊꯥꯁꯤꯟꯗꯨꯅ ꯍꯥꯠꯈꯤꯕꯅꯤ ꯑꯗꯨꯒ ꯊꯋꯥꯏꯁꯤ ꯐꯥꯖꯤꯟꯗꯨꯅ ꯆꯍꯤ ꯀꯌꯥ ꯂꯩꯔꯣꯜꯅꯨꯡ ꯑꯁꯤꯗ ꯊꯝꯂꯤꯕꯁꯤꯅꯤ ꯇꯣꯟꯇꯦꯛꯅ ꯑꯗꯨꯗꯤ ꯅꯪ ꯑꯃꯨꯛ ꯂꯃꯟ ꯈꯨꯝꯒꯦ ꯈꯜꯂꯤꯕ꯭ꯔꯣ ꯁꯝꯈꯣꯏꯕꯤ ꯃꯣꯃꯣꯅꯣꯛꯇꯨꯅ ꯃꯇꯝꯗꯣ ꯍꯧꯈ꯭ꯔꯦ ꯀꯩꯁꯨ ꯈꯟꯗꯦꯗ ꯑꯗꯨꯕꯨ ꯑꯩꯒꯤꯁꯨ ꯃꯗꯨꯕꯨꯗꯤ ꯑꯃꯥꯏꯕ ꯄꯤꯁꯛꯇ ꯑꯃꯨꯛꯇꯪꯗꯤ ꯈꯪꯍꯟꯕꯤꯌꯨ ꯊꯦꯝꯕꯨꯡꯅ ꯁꯝꯈꯣꯏꯕꯤ ꯑꯗꯨꯒꯤꯗꯤ ꯅꯪ ꯀꯩꯁꯨ ꯈꯜꯂꯨꯅꯨ ꯑꯩꯈꯣꯏ ꯂꯩꯔꯤꯕꯁꯤꯗꯤ ꯑꯗꯣ ꯏꯕꯨꯡꯁꯤꯡ ꯅꯆꯜꯒꯤ ꯃꯇꯝꯁꯨ ꯂꯣꯏꯔꯛꯀꯗꯧꯔꯦ ꯑꯃꯥꯏꯕ ꯑꯃ ꯇꯥꯟꯅꯗꯨꯅ ꯅꯆꯜꯒꯤ ꯊꯋꯥꯏꯁꯦ ꯑꯃꯨꯛꯇ ꯁꯥꯟꯇꯤ ꯐꯪꯍꯟꯕꯤꯌꯨ ꯊꯥꯅꯤꯜꯅ ꯑꯗꯨꯒꯤꯗꯤ ꯀꯩꯁꯨ ꯈꯟꯒꯅꯨ ꯑꯩꯈꯣꯏꯅ ꯐꯅꯕ ꯁꯤꯟꯒꯦ ꯃꯊꯪꯒꯤ ꯅꯨꯃꯤꯠꯅꯤ ꯊꯥꯅꯤꯜ ꯇꯣꯟꯇꯦꯛ ꯊꯦꯝꯕꯨꯡ ꯑꯃꯥꯏꯕ ꯄꯤꯁꯛꯀꯤ ꯃꯌꯨꯝ ꯑꯗꯨꯗ ꯂꯥꯛꯇꯨꯅ ꯄꯤꯁꯛꯄꯨ ꯀꯧꯔꯝꯃꯤ ꯊꯥꯅꯤꯜꯅ ꯈꯨꯔꯥ ꯄꯤꯁꯛ ꯇꯥꯔꯗꯨꯅ ꯃꯄꯥꯟ ꯑꯗꯨꯝꯅ ꯊꯣꯛꯂꯛꯏ ꯄꯤꯁꯛꯅ ꯀꯔꯤ ꯂꯩꯔꯕꯒꯤ ꯅꯣꯏꯕꯨ ꯀꯔꯤ ꯇꯥꯟꯅꯁꯦꯕ ꯊꯥꯅꯤꯜꯅ ꯈꯨꯔꯥ ꯏꯇꯥꯎ ꯇꯣꯟꯇꯦꯛꯁꯦ ꯃꯈꯨꯠꯁꯦ ꯈꯔ ꯅꯨꯡꯉꯥꯏꯇꯦꯕ ꯑꯃꯨꯛꯇ ꯌꯦꯡꯕꯤꯌꯨꯕ ꯀꯔꯥꯏ ꯕꯨꯡꯉꯣ ꯅꯈꯨꯠꯇꯨ ꯇꯤꯡꯊꯣꯔꯛꯑꯣ ꯈꯨꯔꯥ ꯌꯦꯡꯒꯦ ꯑꯁꯤ ꯍꯥꯏꯗꯨꯅ ꯌꯦꯡꯉꯤ ꯄꯤꯁꯛ ꯇꯣꯟꯇꯦꯛꯀꯤ ꯃꯈꯨꯠ ꯈꯨꯗꯥꯡꯗꯨ ꯄꯥꯏꯕꯗ ꯃꯁꯥꯗ ꯍꯩꯅꯗꯕ ꯑꯃ ꯐꯥꯎꯔꯝꯃꯤ ꯃꯥꯁꯨ ꯈꯪꯂꯤ ꯃꯈꯣꯏ ꯍꯨꯝꯅ ꯂꯥꯛꯂꯤꯕꯁꯤ ꯑꯇꯝꯅꯅ ꯂꯥꯛꯂꯤꯕꯅꯤ ꯍꯥꯏꯕ 이붕어 tontek yarbriego kaishu tawroida farani yam nungaijare khura adudi ekhoi mu chalukige ho nang khura lehorage ko thanilna hoi khura karino ne dakina gi wari ga panpalak tribisibo ibungo nang khura lehore ko thembung na hoi khura leibiyoro masidi yaroi hey bungo dakina di makhoi humdu sumangduda amung sanglaklammi aduga thanilna khura ekhoi ikau bu kaure aduni ne bungo khura silse amta syaroktaba yumdasu amta lehaude sumai tawrisi khura sotlage kariba layembagi dakina bu sot baba thembungna khura nongmu leri kadawrage adum pinida hoida nang khura na phagi tawbani adu noibu khura da kari hainingbagi pisak thawaina makhoi humu khamlibani khamgi yauna ahumdu adumna pisakna khangai hairakpaduda kharadi pakhalap tawi noise aina ngasai na ubada kari ama leire haibase khangkhrabani asengbudu hayo noina khallibadu karino noina karigum haidabadi noi kudak asida sor thatun hatkadabani pisaki hannaga manada matawduda ahumdu kidammi tontek thembung thanil angang hoibaga pisakna makhoi humu kianduna wa khudingmak loina hanglammi makhoi su ingkhalak pangang hoibuna kiraduna khudingmak loina haidoklami pisak sauna wapamdu noina kariguma leikachdi haraku thoklaba noi hum khudak ta hatkadabani thanil do thauna phana khura na tawning mu tawro aina khudimak loina haidokani asi haramduna thanilna matawani gi makuttu jingduna satkirami pisak sauna ngakha nangumna so aibu singnab sari khaknidana yingnaba tardana asumna matam khra haukhre thanil tontek thembung makhoi humna tanaduna amaiba ma thiraduna samphabi amadi samkhoibi makhoigi mathomung amadu pangthoklami kainaramdagi mikupni thanilna isel samkhoibi isel samphabi mathang mapok haibudu leirabadi isel nungai phana panboyuko samphabi kapladuna matam kuina ningol magi thamoila kanungda lotuna thamlakpa wafam khara thanilgi mafamda hairaklammi ibung thanil dachalna chatlamdagi mikupasida wafam khara dang haijaramki ibung nachalna ibung ba han uki mikup adudagi nachalni ibungbu yamna nungsijaruri adubu aina taibang minatabana ibungi mafamdadi haibadi gamkidre thanil masu mapidu tapna simthairei mikup asida samphabi busu nungsiba phaurei icha ibung ne chalbusu yam nungsi pathang mapok haibadu leiramlabadi icha tangai bugai ramuko nachalna soidna ngai jaramke ibung adudi
ꯅꯆꯜ ꯑꯃꯨꯛ ꯆꯠꯂꯒꯦꯀꯣ 이봉생 ꯅꯆꯜ ꯈꯣꯏ ꯑꯃꯨꯛ ꯆꯠꯂꯨꯈꯤꯒꯦꯀꯣ ꯑꯁꯤ ꯍꯥꯏꯔꯝꯗꯨꯅ ꯁꯝꯐꯥꯕꯤꯒ ꯁꯝꯈꯣꯏꯕꯤꯒꯗꯨ ꯃꯃꯤ ꯁꯥꯃꯤ ꯑꯣꯏꯅ ꯃꯥꯡꯈꯤꯔꯝꯃꯤ ꯊꯥꯅꯤꯜ ꯑꯗꯨ ꯃꯈꯣꯜ ꯊꯣꯛꯅ ꯀꯞꯂꯛꯂꯝꯃꯤ ꯃꯇꯥꯎꯒꯤ ꯃꯇꯧꯗꯨꯗ ꯇꯣꯟꯇꯦꯛꯀ ꯊꯦꯝꯕꯨꯡꯒꯗꯨ ꯃꯇꯥꯎꯕꯨ ꯊꯦꯝꯕꯤꯔꯝꯃꯤ ꯑꯁꯨꯝꯅ ꯅꯣꯡꯃ ꯅꯤꯅꯤ ꯑꯃꯁꯨ ꯍꯧꯈ꯭ꯔꯦ ꯅꯣꯡꯃꯒꯤ ꯅꯨꯃꯤꯠꯅꯤ ꯊꯥꯅꯤꯜꯗꯨ ꯃꯇꯣꯝꯇ ꯂꯧꯕꯨꯛ ꯃꯅꯥꯛꯀꯤ ꯄꯤꯛꯇꯛ ꯇꯧꯅ ꯂꯩꯔꯤꯕ ꯂꯝꯕꯤꯗꯨꯝꯅ ꯁꯨꯝ ꯇꯨꯃꯤꯟꯅ ꯂꯥꯛꯂꯝꯃꯤ ꯃꯥꯅ ꯁꯨꯝ ꯂꯥꯛꯄꯗ ꯇꯨꯡꯂꯣꯝꯗꯒꯤ ꯄꯣꯠꯁꯛ ꯑꯃꯅ ꯊꯥꯅꯤꯜꯒꯤ ꯃꯀꯣꯛ ꯑꯗꯨꯗ ꯁꯥꯐꯨ ꯀꯟꯅ ꯊꯣꯝꯂꯛꯂꯝꯃꯤ ꯊꯥꯅꯤꯜ ꯉꯥꯏꯍꯥꯛꯇꯤ ꯃꯀꯣꯛ ꯑꯗꯨ ꯉꯥꯎꯏ 이수 ꯇꯞꯅ ꯇꯥꯔꯛꯂꯝꯃꯤ ꯊꯥꯅꯤꯜ ꯃꯃꯥꯏ ꯑꯗꯨ ꯂꯩꯊꯣꯛꯇꯨꯅ ꯇꯨꯡ ꯑꯣꯟꯊꯣꯛꯇꯨꯅ ꯀꯅꯥꯅꯣ ꯍꯥꯏꯅ ꯌꯦꯡꯂꯛꯄꯗꯗꯤ ꯃꯈꯣꯏ ꯅꯨꯄꯥ ꯑꯍꯨꯝ ꯃꯃꯥꯏ ꯃꯃꯤꯠ ꯑꯗꯨ ꯐꯤ ꯑꯃꯨꯕꯗꯨꯅ ꯂꯣꯏꯅ ꯀꯨꯞꯁꯤꯟꯗꯨꯅ ꯂꯦꯞꯂꯒ ꯂꯩꯔꯝꯃꯤ ꯅꯨꯄꯥ ꯑꯍꯨꯝꯗꯨ ꯊꯥꯅꯤꯜꯒꯤ ꯃꯅꯥꯛ ꯑꯗꯨꯗ ꯆꯪꯁꯤꯟꯗꯨꯅ ꯊꯥꯅꯤꯜꯕꯨ ꯐꯨꯕ ꯍꯧꯔꯛꯏ ꯊꯥꯅꯤꯜꯗꯨ ꯂꯥꯎꯕ ꯐꯥꯎꯕ ꯉꯝꯗꯅ ꯑꯋꯥꯕꯗꯨ ꯈꯥꯡꯂꯝꯃꯤ ꯅꯨꯄꯥ ꯑꯃꯅ ꯁꯤꯕꯨ ꯍꯥꯠꯇꯣꯛꯂꯁꯤꯔꯣ ꯅꯨꯄꯥ ꯑꯃꯅ ꯑꯃꯨꯛ ꯍꯣꯏ ꯍꯥꯠꯇꯣꯛꯂꯁꯤ ꯑꯗꯨꯗꯤ ꯃꯤ ꯂꯥꯛꯇ꯭ꯔꯤꯉꯩꯁꯤ ꯇꯧꯔꯁꯤ ꯑꯁꯤ ꯍꯥꯏꯗꯨꯅ ꯊꯥꯅꯤꯜꯒꯤ ꯃꯄꯨꯛ ꯑꯗꯨꯗ ꯊꯥꯡꯗꯨꯅ ꯍꯟꯖꯤꯟ ꯍꯟꯖꯤꯟ ꯊꯤꯟꯖꯤꯜꯂꯝꯃꯤ ꯑꯁꯨꯝꯅ ꯃꯈꯣꯏꯅ ꯇꯧꯔꯤꯉꯩ ꯃꯇꯝ ꯑꯁꯤꯗ ꯇꯣꯃꯥꯜꯒ ꯆꯥꯎꯕꯜꯒꯁꯨ ꯂꯧꯕꯨꯛ ꯑꯗꯨꯝ ꯂꯥꯛꯂꯝꯃꯤ ꯎꯔꯤ ꯐꯤꯃꯨ ꯁꯦꯠꯄ ꯃꯈꯣꯏ ꯑꯍꯨꯝꯅ ꯅꯨꯄꯥ ꯑꯃꯕꯨ ꯊꯥꯡꯅ ꯍꯟꯖꯤꯟ ꯍꯟꯖꯤꯟ ꯊꯤꯜꯂꯤꯕꯗꯨ ꯇꯣꯃꯥꯜ ꯄꯥꯈꯠꯅ ꯍꯩ ꯀꯔꯤꯅꯣ ꯅꯈꯣꯏꯅ ꯇꯧꯔꯤꯕꯗꯣ ꯂꯩꯀꯥꯏ ꯂꯩꯀꯥꯏ ꯃꯤ ꯍꯥꯠꯂꯦ ꯀꯅꯥ ꯂꯩꯕꯒꯦ ꯃꯤ ꯍꯥꯠꯂꯦ ꯇꯣꯃꯥꯜ ꯈꯣꯡꯂꯩ ꯊꯨꯅ ꯆꯦꯟꯁꯤꯟꯗꯨꯅ ꯐꯤꯃꯨ ꯁꯦꯠꯄ ꯅꯨꯄꯥ ꯑꯃ ꯐꯥꯔꯝꯃꯤ ꯑꯅꯤꯗꯨꯗꯤ ꯍꯟꯅ ꯌꯦꯡꯂꯝꯗꯅ ꯀꯟꯅ ꯆꯦꯟꯈꯤꯔꯝꯃꯤ ꯂꯩꯀꯥꯏꯒꯤ ꯃꯤꯁꯤꯡ ꯑꯗꯨꯁꯨ ꯆꯥꯎꯕꯜꯅ ꯀꯧꯔꯨꯗꯨꯅ ꯂꯣꯏꯅ ꯆꯦꯜꯂꯛꯂꯝꯃꯤ ꯑꯗꯨꯒ ꯐꯤꯃꯨ ꯁꯦꯠꯄꯗꯨꯕꯨ ꯂꯩꯀꯥꯏ ꯃꯤꯌꯥꯝ ꯆꯪꯗꯨꯅ ꯐꯥꯔꯝꯃꯤ ꯇꯣꯃꯥꯜ ꯀꯞꯂꯗꯨꯅ ꯍꯩ ꯊꯥꯅꯤꯜ ꯇꯥꯕ꯭ꯔꯣ 이자부 따브로 제 하고루시 하고루리 낭보 타닐 따브르니 낭보 도말 타닐기 고당아도 바이두나 미훈 옌루부다디 도말 캉리 타닐시 타워 야우자 하이바 도말 마타모이도 뿡까이 까이람미 톤테가 타닐가시 마사누파 템뭉기디 얌나 짜나서 마룹니 사레 사미나 잣레 잣미나 미국모 파우바 타나바 나떼 아숨나 ꯂꯩꯀꯥꯏꯒꯤ ꯃꯤ ꯈꯔ ꯇꯧꯗꯨꯅ ꯊꯥꯅꯤꯜꯒꯤ ꯊꯋꯥꯏ ꯌꯥꯎꯗ꯭ꯔꯕ ꯍꯛꯆꯥꯡ ꯑꯗꯨ ꯃꯌꯨꯝꯂꯣꯝꯗ ꯄꯨꯈꯤꯔꯝꯃꯤ ꯃꯦꯝꯇꯣꯟꯗꯤ ꯃꯁꯥꯒꯤ ꯊꯋꯥꯏ ꯌꯥꯎꯗ꯭ꯔꯕ ꯍꯛꯆꯥꯡ ꯑꯗꯨ ꯎꯕꯗ ꯑꯣꯟꯅ ꯊꯣꯏꯅ ꯀꯞꯂꯝꯃꯤ ꯊꯥꯖꯁꯨ ꯃꯅꯥꯎꯅꯨꯄꯥꯕꯨ ꯀꯧꯗꯨꯅ ꯀꯞꯂꯝꯃꯤ ꯏꯕꯦꯇꯣꯟꯗꯨ ꯃꯌꯨꯝ ꯑꯗꯨꯗ ꯐꯤꯡꯅ ꯆꯦꯜꯂꯛꯂꯝꯃꯤ ꯇꯣꯟꯇꯦꯒ ꯊꯦꯝꯕꯨꯡꯒꯁꯨ ꯃꯥꯡꯒꯣꯜ ꯑꯗꯨꯗ ꯐꯝꯂꯒ ꯂꯩꯔꯝꯃꯤ ꯍꯩ ꯕꯨꯡꯉꯣ ꯏꯃꯥꯒꯤ ꯕꯨꯡꯉꯣ ꯅꯇꯥꯎ ꯊꯥꯅꯤꯜꯗꯣ ꯂꯩꯇ꯭ꯔꯦ ꯍꯥꯏꯗꯨꯅ ꯃꯌꯥꯝ ꯀꯣꯏꯂꯥꯡ ꯂꯥꯡꯅꯍꯧꯋꯤꯅꯦ ꯇꯣꯟꯇꯦꯛꯅ ꯀꯩꯅꯣ ꯍꯥꯏꯁꯤꯕꯣ ꯑꯆꯨꯝꯕ꯭ꯔꯣ 마디 마다우 그럼나 템봉도 까리수 하이람다 타닐기 마윰 땀나 시엔키라미 톤텍수 템봉기 마tung 이나두나 마수 시엔키라미 제나 마룹 아니두 마미타기 마피두수 따발립람데 ngaaki matung 타닐기 마윰 아두수 여우리 자나세바 마타우기 타와야우자박 상도 우리 마두 우바다 톤텍가 템봉가두 센신두나 마타우부 콘두나 갑람미 톤텍나 이타우는 그라이 짝이바도 너가 거의부터 독두는 짝기봐야 하루 있다오 라고 하고를 있다오 거의부터 독두는 짝기봐야 하루 있다오 템봉나 이타오 타냐 가리기 미국 아마 바보 가이람다 넌내 짝들 있다오 너가 거의 뭐하라고 그랬다오 너가 거의 뭐하라고 그랬다오 맴또나 이마기 붕어 내 땅싱은 낭무 까우리바세 낭무 따드라바로 이마기 붕어 다자다 이제기 붕어 이빨 레이트라바디 염시 항아우라니 듣고 이제는 낭무 하이바 인디 하이두나 세이르로이 nang amuk talo ibungo ichigi bungo ichi nang muchaira roye ichi nang kausi tarbadi nang alakko ibungo nang alakko nang ichi bukarigi undong lam duna chatli bano ichi nang muchaira roye ibungo ichi nang muchaira roye nang amuk tadi anakko gapa amuk tadi anakko gapa matawado ubada leikagi mising adusu loina kapnarami thembungna idaw thanya tangoda sumna tawramluse kanado hayo
Kanano hayo, lao, hugalo. Ay kuya humpuna, manguda laman kumlo si tao, hugaloy tao, hugaloy tao. Thembunga thanilgadu yamna kaplami, tomchongna. Ibungo, natause, hujikti, ay kuy bata doktuda sachkrapani. Miyoy bhaibase, asini. Kanana su tambanga manate. Pare pare. Ibema, memton. Haukrabdi haukre. Matamasi thengkini. Tauramasi, haunaba taurasiko. Thembung, matau gi aksang aduna puduna sakibaduda. Mapagi manak adu sensinduna akong adu kontuna kapi. Baba, itaw siya magtagamo, Baba. Aba malabiduda, Mama tom da chat pahiro Baba. Itaw na yung kikan man Baba. Baba, ay kayo hupun na chat minagi Baba. Itaw na kami yung Baba. Yengba ngamdre marup anigi matawdo. Hainaribani Yosebi makong ahum haiduna adubu. Sanazaw marup mana thadokduna satkrabada makong na mayawdraba Yosebi gumna ihang-hanglami. Ngayaki matungda nupa malakto na hiray. Hawzik, thanin ba hatlam isagado? Patay ka na sa oiramdre. Amay ba pisak oiramnay? Hawzik, amay pisak iyong disatuna, mabuso, hat ka na ba ni? Asi haiduna, laikay miyam adu amay pisaki mayumda thomjilaklami. Amay ba pisaksu chenga haidun tawramlabani, adubu laikay gi mising na pharaga taptama kay putharami. Mayum adusu mayna thadoklami. Asumna, laikay miyam sangduna, puba duda silkragi damak migi punsisu, karisulay na kaluba amay pisagadu, mikup asina aroyba oikirami. Aduga thanil gisu laikay miyam sangduna mataw mangam pumupangtoklami. Asum na haukre matam kubi seklama na lepalayta na, matam magi kongset pupudo na satpana jahi kaya masu haukre, adubu, ngasisu ngairi marup anidu, masama na isang sangmo magkay marup kinungsiba doon hiyankiba na, Laklare khangna ngasisu ngairi. Hainaw pami makong aduda pamduna janazaba marup mahang nalagpa.